ꯃꯌꯥꯝꯕꯨ ꯏꯀꯣꯛꯂꯣꯟꯅ ꯈꯣꯏꯔꯣꯝꯖꯔꯤ ꯉꯁꯤꯁꯨ ꯃꯌꯥꯝꯒꯤ ꯅꯨꯡꯉꯥꯏꯅꯕꯒꯤꯗꯃꯛꯇ ꯃꯅꯤꯄꯨꯔꯤ ꯍꯔꯔ ꯁ꯭ꯇꯣꯔꯤ ꯑꯃꯃꯨꯛ ꯄꯨꯗꯨꯅ ꯂꯥꯛꯆꯔꯤ ꯍꯔꯔ ꯁ꯭ꯇꯣꯔꯤ ꯑꯁꯤꯒꯤ ꯃꯃꯤꯡ ꯑꯩꯕꯨ ꯄꯣꯠꯂꯣꯏꯕꯤꯌꯨ 1998ꯀꯤ ꯃꯇꯝꯅꯤ ꯅꯨꯃꯤꯠꯇꯣ ꯅꯣꯡꯁꯨ ꯊꯤꯠꯂꯤ ꯊꯤꯠꯂꯤ ꯆꯨꯔꯤ ꯃꯤ ꯄꯨꯝꯅꯃꯛ ꯁꯥꯇꯤꯟ ꯀꯨꯞꯇꯨꯅ ꯂꯝꯕꯤꯗ ꯂꯤꯄꯠ ꯂꯤꯄꯠ ꯆꯠꯂꯤ ꯈꯨꯜꯒꯤ ꯀꯩꯊꯦꯜ ꯃꯆꯥꯗꯨ ꯉꯁꯤꯗꯤ ꯅꯣꯡ ꯆꯨꯕꯗꯨꯅ ꯑꯣꯏꯔ ꯃꯥꯜꯂꯤ ꯃꯤ ꯏꯇꯤꯟ ꯇꯤꯟꯗꯦ ꯃꯇꯝꯗꯨ ꯅꯨꯃꯤꯗꯥꯡꯒꯤ ꯄꯨꯡ 9 ꯇꯥꯁꯤꯜꯂꯛꯂꯤ ꯇꯨꯔꯦꯜ ꯃꯄꯥꯜ ꯑꯃꯗ ꯂꯩꯕ ꯂꯝꯕꯤ ꯑꯗꯨꯗ ꯕꯤꯖꯣꯏ ꯃꯥꯒꯤ ꯁꯥꯏꯀꯜ ꯑꯗꯨ ꯊꯧꯗꯨꯅ ꯂꯥꯛꯂꯝꯃꯤ ꯃꯁꯥꯗꯨꯁꯨ ꯅꯣꯡꯅ ꯄꯨꯡꯆꯣꯠ ꯆꯣꯠꯂꯤ ꯑꯗꯨꯕꯨ ꯌꯨꯝ ꯌꯧꯅꯕ ꯑꯗꯨꯃꯛ ꯁꯥꯏꯀꯜ ꯑꯗꯣ ꯊꯧꯔꯛꯂꯤ ꯃꯥꯅ ꯊꯧꯔꯛꯂꯤꯕ ꯑꯗꯨ ꯇꯨꯔꯦꯜ ꯃꯄꯥꯜꯗ ꯍꯧꯔꯤꯕ ꯁꯝꯕꯜꯂꯩ ꯄꯥꯝꯕꯤꯁꯤꯡꯒꯤ ꯃꯔꯛꯇ ꯂꯩꯔꯤꯕ ꯈꯣꯡ ꯂꯝꯕꯤ ꯑꯗꯨꯗꯅꯤ ꯃꯇꯝꯗꯨꯗꯗꯤ ꯇꯨꯔꯦꯜ ꯃꯄꯥꯜꯁꯤꯡ ꯑꯁꯦ ꯊꯣꯏꯅ ꯄꯥꯛꯇꯦ ꯅꯥꯛ ꯌꯦꯠꯇ ꯁꯝꯕꯜꯂꯩ ꯅꯠꯇ꯭ꯔꯒ ꯑꯇꯣꯞꯄ ꯎ ꯋꯥ ꯄꯥꯝꯕꯤ ꯃꯌꯥꯝ ꯑꯃꯅ ꯏꯁꯣꯡ ꯁꯣꯡꯖꯜꯂꯤ ꯃꯔꯛꯇꯨꯗ ꯆꯥꯎꯔ ꯆꯥꯎꯔꯕ ꯍꯩꯕꯣꯡ ꯈꯣꯡꯅꯥꯡ ꯑꯃꯗꯤ ꯎꯍꯤꯜ ꯄꯥꯝꯕꯤꯅꯆꯤꯡꯕ ꯎꯃꯪꯒꯨꯝꯅ ꯍꯧꯏ ꯍꯧꯖꯤꯛꯄꯨꯗꯤ ꯇꯨꯔꯦꯜ ꯃꯄꯥꯟꯁꯤꯡ ꯑꯁꯤ 2008-2009 ꯑꯗꯨꯋꯥꯏꯗ ꯂꯣꯏꯅ ꯇꯦꯝꯊꯣꯛꯇꯨꯅ ꯄꯨꯍꯥꯡ ꯍꯥꯡꯂꯦ ꯑꯗꯨꯅ ꯆꯥꯎꯔ ꯆꯥꯎꯔꯕ ꯎꯖꯥꯎ ꯀꯌꯥ ꯌꯥꯟꯊꯠꯈꯤꯕꯗꯒꯤ ꯃꯌꯥꯝꯅ ꯆꯠꯄ ꯀꯤꯟꯅꯔꯝꯕ ꯃꯐꯝ ꯀꯌꯥ ꯊꯣꯏꯅ ꯀꯤꯟꯅꯗ꯭ꯔꯤ ꯃꯁꯤꯒꯤꯁꯨ ꯃꯊꯛꯇ ꯀꯣꯏꯂꯥ ꯆꯥꯏꯗꯨꯅ ꯂꯝꯕꯤ ꯃꯄꯥꯟꯗ ꯉꯥꯜꯂꯕ ꯕꯂꯕ ꯀꯌꯥ ꯊꯥꯟꯕꯗꯒꯤ ꯆꯠꯊꯣꯛ ꯆꯠꯁꯤꯟꯗꯤ ꯌꯥꯝꯅ ꯅꯨꯡꯉꯥꯏꯔꯦ ꯑꯗꯨꯃꯛꯄꯨ ꯃꯈꯣꯏꯅ ꯂꯝꯕꯤ ꯄꯥꯛꯊꯣꯛꯄꯗ ꯁꯣꯛꯈꯤꯕ ꯍꯤꯡꯈꯣꯜꯁꯤꯡ ꯑꯃꯗꯤ ꯌꯥꯟꯊꯠꯇꯨꯅ ꯃꯥꯡꯍꯟꯈ꯭ꯔꯕ ꯎꯁꯤꯡ ꯑꯗꯨꯒꯤ ꯈꯦꯇꯤ ꯄꯨꯔꯣꯟꯗꯤ ꯀꯅꯥꯃꯠꯇꯅ ꯍꯟꯖꯤꯟꯈꯤꯗꯦ ꯌꯨꯝ ꯁꯣꯛꯄ ꯐꯥꯎꯕ ꯈꯔ ꯍꯟꯖꯤꯟꯗ ꯑꯗꯨꯃꯛ ꯂꯣꯏꯁꯤꯟꯈ꯭ꯔꯕꯅꯤ ꯑꯁꯨꯝ ꯇꯧꯗꯅ 1998ꯀꯤ ꯃꯇꯝ ꯑꯗꯨꯗ ꯇꯨꯔꯦꯜ ꯃꯄꯥꯟꯒꯤ ꯁꯣꯡꯂꯕ ꯈꯣꯡ ꯂꯝꯕꯤ ꯑꯗꯨꯗ ꯕꯤꯖꯣꯏꯗꯣ ꯃꯥꯒꯤ ꯁꯥꯏꯀꯜꯗꯨ ꯃꯥꯗꯨꯅ ꯇꯞꯅ ꯊꯧꯔꯛꯏ ꯑꯁꯨꯝꯅ ꯃꯍꯥꯛꯅ ꯁꯥꯏꯀꯜ ꯑꯗꯨ ꯑꯁꯨꯝ ꯊꯧꯔꯛꯄꯗ ꯃꯥꯒꯤ ꯁꯥꯏꯀꯜ ꯍꯝꯕꯔ ꯑꯗꯨꯒꯤ ꯃꯅꯤꯡꯒꯤ ꯀ꯭ꯂꯤꯌꯥꯔ ꯑꯗꯨꯗ ꯀꯅꯥꯒꯨꯝꯕ ꯑꯃ ꯐꯝꯗꯨꯅ ꯇꯣꯡꯊꯔꯛꯄꯒꯨꯝ ꯈꯪꯂꯨꯝ ꯂꯨꯝꯊꯔꯛꯏ ꯕꯤꯖꯣꯏꯗꯨ ꯃꯁꯥ ꯄꯨꯝꯕ ꯅꯣꯡ ꯆꯣꯠꯆꯔꯕꯁꯨ ꯁ꯭ꯋꯥꯏ ꯂꯥꯎꯏ ꯍꯨꯃꯥꯡ ꯀꯥꯡꯏ ꯑꯗꯨꯕꯨ ꯃꯍꯥꯛ ꯍꯣꯏ ꯃꯥꯏ ꯑꯃꯠꯇ ꯍꯥꯏꯗꯅ ꯁꯥꯏꯀꯜ ꯃꯟꯗꯤꯂꯥ ꯑꯗꯨ ꯀ꯭ꯔꯤꯡ ꯀ꯭ꯔꯤꯡ ꯈꯤꯡꯗꯨꯅ ꯑꯁꯨꯝ ꯊꯧꯔꯛꯏ ꯅꯣꯡꯒ ꯃꯪꯂꯦ ꯂꯝꯕꯤꯅꯒ ꯅꯥꯜꯂꯦ ꯁꯥꯏꯀꯜꯗꯣ ꯀꯟꯅ ꯊꯧꯕꯁꯨ ꯌꯥꯗ꯭ꯔꯦ ꯃꯍꯥꯛꯅ ꯆꯤꯡꯐꯥ ꯄꯨꯕ ꯂꯝꯕꯤ ꯑꯣꯏꯕꯒꯤ ꯑꯗꯨꯛ ꯊꯧꯕ ꯉꯝꯂꯤꯕ ꯍꯥꯏꯕꯗꯨꯅꯤ ꯅꯣꯡ ꯑꯃꯨꯛ ꯈꯥꯡꯂꯛꯄꯒꯤ ꯃꯉꯥꯜ ꯑꯗꯨꯅ ꯇꯥꯡꯂꯕ ꯇꯣꯔꯆ ꯂꯥꯏꯠ ꯑꯣꯏꯗꯨꯅ ꯂꯝꯕꯤ ꯌꯦꯡꯗꯨꯅ ꯌꯥꯝꯅ ꯇꯞꯅ ꯊꯧꯔꯛꯂꯤꯕ ꯁꯥꯏꯀꯜꯅꯤ ꯇꯥꯟꯖꯥ ꯑꯗꯨꯗ ꯃꯥꯒꯤ ꯁꯥꯏꯀꯜꯗ ꯀꯅꯥꯒꯨꯝꯕ ꯑꯃ ꯐꯝꯕꯒꯤ ꯁꯥꯍꯨꯝ ꯐꯪꯖꯤꯜꯂꯛꯂꯤꯕꯅꯤꯗꯣ ꯃꯗꯨꯗ ꯕꯤꯖꯣꯏꯅ ꯃꯥꯒꯤ ꯁꯥꯏꯀꯜ ꯃꯟꯗꯤꯂꯥ ꯑꯗꯣ ꯈꯤꯡꯅ ꯋꯥꯈꯜꯗ ꯈꯟꯖꯩ ꯁ꯭ꯋꯥꯏ ꯃꯐꯝꯁꯤ ꯍꯟꯗꯛ ꯍꯞꯇꯥ ꯑꯃꯃꯨꯛ ꯁꯨꯔꯦ ꯃꯤꯅ ꯀꯔꯤꯅꯣ ꯍꯥꯏꯅꯕ ꯑꯩꯕꯨ ꯀꯝꯗꯧꯁꯤꯒꯦ ꯑꯁꯤꯗ ꯂꯩꯔꯤꯕ ꯊꯣꯡꯒꯥꯟꯁꯤꯗ ꯊꯧꯖꯤꯜꯂꯒ ꯌꯨꯝꯂꯛ ꯐꯥꯎꯔꯒ ꯆꯠꯈꯤꯕ ꯍꯥꯏꯗꯨꯅꯤ ꯌꯨꯝꯁꯨ ꯌꯧꯗꯣꯔꯕꯁꯤꯕꯣ ꯑꯁꯨꯝꯅ ꯈꯜꯂꯒ ꯕꯤꯖꯣꯏꯗꯣ ꯃꯥꯒꯤ ꯃꯅꯥꯛ ꯅꯛꯄ ꯊꯣꯡꯒꯥꯟ ꯑꯃꯗ ꯁꯥꯏꯀꯜ ꯑꯗꯨ ꯊꯧꯖꯤꯟꯅꯕ ꯇꯧꯏ ꯇꯥꯟꯖꯥ ꯑꯗꯨꯗ ꯃꯥꯒꯤ ꯁꯥꯏꯀꯜ ꯑꯗꯣ ꯇꯨꯡꯂꯣꯝꯗꯒꯤ ꯀꯅꯥꯒꯨꯝꯕ ꯑꯃꯅ ꯌꯥꯜꯂꯛꯄꯗꯧꯅ ꯈꯪꯂꯦꯞ ꯂꯦꯞꯄꯤ ꯕꯤꯖꯣꯏꯗꯣ ꯁꯥꯏꯀꯜ ꯑꯗꯨꯅ ꯈꯪꯂꯦꯞ ꯂꯦꯞꯄ ꯑꯗꯨꯗ ꯃꯁꯥ ꯑꯗꯣ ꯁꯥꯏꯀꯜꯒꯤ ꯍꯦꯟꯗꯜ ꯑꯗꯣꯝꯗ ꯃꯁꯥ ꯑꯗꯨ ꯍꯥꯏꯐꯦꯠ ꯅꯝꯁꯤꯜꯂꯤ ꯃꯗꯨꯗ ꯕꯤꯖꯣꯏꯗꯣ ꯁꯥꯏꯀꯜꯅꯦ ꯀꯔꯤꯅꯦ ꯂꯩꯈꯣꯝ ꯊꯣꯛꯂꯕ ꯂꯝꯕꯤ ꯑꯗꯨꯗ ꯇꯨꯁꯤꯜꯂꯤ ꯃꯁꯥ ꯑꯗꯨ ꯂꯩꯈꯣꯝꯅ ꯄꯨꯡꯇꯩ ꯇꯩꯔꯤ ꯁꯥꯏꯀꯜ ꯑꯗꯨꯅ ꯃꯁꯥꯗ ꯅꯟꯁꯤꯟꯗꯨꯅ ꯍꯧꯖꯤꯛ ꯂꯩꯔꯤꯕꯅꯤ ꯃꯗꯨꯗ ꯕꯤꯖꯣꯏꯅ ꯁꯥꯏꯀꯜ ꯑꯗꯨꯒꯤ ꯃꯇꯨꯡꯂꯣꯝꯗ ꯀꯅꯥ ꯂꯩꯕꯅꯣ ꯍꯥꯏꯅ ꯌꯦꯡꯕꯗ ꯇꯨꯔꯦꯟ ꯃꯄꯥꯟꯗ ꯍꯥꯏꯊꯔꯒ ꯍꯧꯕ ꯍꯩꯕꯣꯡ ꯄꯥꯝꯕꯤ ꯑꯃꯒꯤ ꯃꯁꯥ ꯑꯃꯗ ꯀꯅꯥꯒꯨꯝꯕ ꯑꯃ ꯃꯈꯣꯡ ꯌꯥꯟꯊꯔꯒ ꯐꯝꯕꯗꯧꯅ ꯎꯈꯤ ꯃꯝꯕꯅꯤꯅ ꯁꯦꯡꯅꯗꯤ ꯎꯗꯦ ꯅꯣꯡ ꯈꯥꯛꯄꯒꯤ ꯃꯉꯥꯜ ꯑꯗꯨꯗ ꯍꯥꯏꯐꯦꯠ ꯎꯈꯤꯕꯅꯤ ꯃꯗꯨꯗ ꯕꯤꯖꯣꯏꯅ ꯍꯣ ꯂꯩꯀꯥꯏ ꯕꯨꯠ ꯊꯣꯛꯂꯩ ꯍꯥꯏꯗꯨꯅ ꯀꯣꯏꯂꯥꯎ ꯂꯥꯎꯔꯒ ꯐꯨꯛ ꯍꯧꯒꯠꯂꯒ ꯆꯦꯟꯅꯅꯕ ꯍꯣꯠꯅꯩ ꯑꯗꯨꯕꯨ ꯃꯍꯥꯛ ꯀꯤꯕꯅꯦ ꯀꯔꯤꯅꯦ ꯃꯈꯣꯡ ꯑꯗꯣ ꯂꯩꯈꯣꯝ ꯃꯔꯛ ꯑꯗꯨꯗ ꯁꯤꯠ ꯅꯥꯟꯊꯨꯗꯨꯅ ꯆꯦꯟꯕ ꯉꯝꯗ꯭ꯔꯦ ꯑꯁꯨꯝꯅ ꯂꯩꯔꯤꯉꯩ ꯁꯥꯏꯀꯜ ꯃꯟꯗꯤꯂꯥ ꯑꯗꯣ ꯃꯁꯥ ꯃꯇꯣꯝꯇ ꯀ꯭ꯔꯤꯡ ꯍꯥꯏꯅ ꯈꯤꯡꯂꯛꯏ ꯃꯗꯨꯗꯒꯤ ꯕꯤꯖꯣꯏꯗꯣ ꯃꯃꯤꯠ ꯃꯔꯥ ꯆꯞ ꯌꯨꯡꯈꯠꯇꯨꯅ ꯒ꯭ꯌꯥꯟ ꯃꯥꯡꯈ꯭ꯔꯦ ꯃꯇꯧ ꯑꯁꯨꯝ ꯇꯧꯗꯨꯅ ꯕꯤꯖꯣꯏꯅ ꯅꯣꯡ ꯃꯔꯛ ꯑꯗꯨꯗ ꯂꯩꯔꯤꯕꯁꯤ ꯅꯨꯃꯤꯗꯥꯡꯒꯤ ꯄꯨꯡ 9 ꯍꯦꯟꯖꯤꯜꯂꯛꯂꯤ ꯕꯤꯖꯣꯏꯅ ꯊꯦꯡꯂꯕ ꯐꯥꯎꯕ ꯍꯜꯂꯛꯇꯕ ꯑꯗꯨꯗ ꯃꯥꯒꯤ ꯅꯨꯄꯤ ꯁꯥꯟꯇꯤꯕꯂꯥꯅ ꯃꯥꯒꯤ ꯃꯆꯥꯅꯨꯄꯥꯁꯤꯡꯗ ꯍꯧꯖꯤꯛ ꯐꯥꯎꯕ ꯅꯄꯥꯕꯨꯡꯗꯨ ꯍꯜꯂꯛꯇꯦ ꯑꯁ꯭ꯋꯥꯏ ꯐꯥꯎꯕꯗ ꯌꯦꯡꯉꯨꯆꯣ ꯍꯥꯏꯕꯗꯒꯤ ꯕꯤꯖꯣꯏꯒꯤ ꯃꯆꯥꯅꯨꯄꯥ ꯑꯍꯟꯒ ꯌꯥꯏꯃꯒꯗꯣ ꯁꯥꯇꯤꯟ ꯑꯃꯃꯝ ꯄꯥꯏꯔꯒ ꯂꯥꯇꯦꯟ ꯑꯃ ꯄꯥꯏꯔꯒ ꯃꯄꯥꯕꯨꯡꯕꯨ ꯌꯦꯡꯕ ꯊꯣꯔꯛꯏ
asumna makhoi machin manau ani aduna mapabunga lakataba lambi aduda sum lakpada mapabungdo cycle ne kaine tu sinduna leimaida leikhom pungtei teiraga wakhal manglaga taraga lerami madu ubada masanupa aniduna hai akhui baba si hida ngawraga lai malene baba babao se hogolo hanu thangsida kai kandabda hida thauribno hogolo mi baba nangbo asumna masanupa aniduna mapabungbu hawdokli adubu mapabung bijoidi hoi sumaisu amata haidana tadana adum leiri masidigi masanupa aniduna mapabung bijoibu thangpui chingbui tawduna poraklei makhoina makhoigi yumgi thungal jorokpada bijoigi machalsingna yumda lehoriba mama hoido taranaba kanna kauki masidigi bijoigi nupi santi balana magi machanupa atomba aduga punna thunganda thoraklei bijoigi mamau ahan adusu mangolda laten paiduna leiri asum tawduna bijoido magi machanupa ahum maduna yum phawadi pusilaklei maduda santi balana khara thak charati iriel jana gyantana halakpa mayaidana ahan thangsida yam lemjare karibu thuene tawga sarino asum ngang bijoigi masa do phadidu isingda luptuna lekhom singa do samli matam adu phawba bijoido hoisu haidi maisu haidi tuminna asibadawna leiri magi nupi angang singna bijoibu kanna kawi adubu sungkhum khumlakte ngaihak leraga gyan tajaklagani haiduna masa mau sendokpa loraga phamungda thangatuna hiphalli masigi matung bijoigi machanupa ahan duga yaima adugana makhoi ani amuk hanna sattuna mapabongge cycle ado laururi masigi matung imung aruda leiriba miyoi singado magi phamungda changaduna himnaba hawi matamdo nongsu tabli sangda amada tari asumna haukibana numidangi pung 11 tarakpa duwaida bijoina ikhang khanghodana hau taye o ai thoraage asi haiduna phamudagi phuk hawlai maruda santi balana haima kaidino kanasu kaudi haiduna mapuriba bijoigi makutta yali maduda bijoina hai asida mapanda ibima man kaurisiri ase ai amta thugege mi thado une khutse asi haiduna santi balagi makutto kanthok lamlaga bijoido mamang thungadu hanglaga thoki magi matungda santi bala su kadaida no mi haiduna inari santi bala amadi bijoina ya langba aduda makhoigi masa sing amadi mamau nupi do hawgalaklei bijoigi masa mangani nupa ahum nupi anini nupi yai maduga macha nupa ahan adugadi luhongli macha nupi yai ma purnima sidi khongjomda mayum pali aduga macha nupa ahan kokilana sabandong ningol lowi kokilagi mathangda purnima sini aduga purnima sigi mathangda ibotomba aduga ibotombagi mathangda sanjoi aduga sanjoigi mathangda khwaige atombi sanamachani haujikti sanamacha mamagi mama magina mabok usoi pukpida leiba mamagi mapamda mabok masa ngamdabagi sebagi damak laiki sanamachagi mama santibalagi machin manau amata leite santibala matomta pui aduna ahan anidugi seba sebi tawbinaba mi amata leite aduna sanamachana ahan singadugi seba tawbo oina matam kharagi leikibani asomna bijoina mapanda thokiba aduda magi nupi santibala amati masa mamo punamaksu bijoigi matung inaduna thori tanja aduda bijoina sumangda mamayada olaga ibema nangdi hojiksu hanjri boyra changlo napabungi yumni a koiganuda masi haiduna sumangdagi kanagumba amapu kaukhatli bijoina tawribado magi manakta leiriba magi nupi angangsingna loina uribani adubu bijoina kakhalu haina kaukhatliba adudi makhoi amatana uramdi bijoigi mungung aduda makhoi mayamdo ipa pakhatnari masidagi makhoi mayamna bijoibu imungda pusinna honai adubu bijoina ngai khon hei ibe masi yum hanba kirege amukta thimbiruge ne kuira oi asi haraga sumangda kumthanna honai maruda sunita amadi magi masa singna phaki aduga imungda namduna pusilaki maduda bijoina noina I pharsi kaigino ha ibe masi yam saure se aswai phawudang thilugemi asi haraga sen khinaba honai
ꯑꯗꯨꯕꯨ ꯃꯥꯒꯤ ꯃꯆꯥꯅꯨꯄꯥ ꯑꯍꯨꯝ ꯑꯗꯨꯅ ꯅꯝꯗꯅ ꯐꯥꯔꯒ ꯄꯨꯟꯁꯤꯟꯗꯨꯅ ꯊꯝꯃꯤ꯫ ꯃꯗꯨꯗ ꯁꯥꯟꯇꯤꯕꯂꯥꯅ ꯍꯧꯖꯤꯛ ꯃꯥꯏꯕ ꯑꯃ ꯀꯧꯔꯒ ꯑꯃꯨꯛꯇ ꯌꯦꯡꯍꯟꯁꯤ ꯍꯥꯏꯅ ꯃꯆꯥꯅꯨꯄꯥ ꯑꯍꯟ ꯀꯣꯀꯤꯂꯥꯗ ꯍꯥꯏꯔꯝꯃꯤ꯫ ꯑꯗꯨꯕꯨ ꯀꯣꯀꯤꯂꯥꯅ ꯍꯧꯖꯤꯛ ꯑꯍꯤꯡ ꯉꯁꯤꯗ ꯀꯃꯥꯏꯅ ꯃꯥꯏꯕ ꯀꯧꯒꯗꯧꯔꯤꯕꯅꯣ? ꯅꯣꯡꯁꯨ ꯇꯥꯔꯤ, ꯑꯗꯨꯅ ꯉꯁꯤꯒꯤꯗꯤ ꯄꯨꯜꯂꯒ ꯊꯝꯂꯁꯤ, ꯍꯌꯦꯡ ꯅꯣꯡ ꯍꯦꯛ ꯉꯥꯟꯕꯒ ꯀꯧꯔꯨꯔꯒꯦ ꯍꯥꯏꯅ ꯑꯍꯤꯡ ꯑꯗꯨꯃ ꯂꯦꯟꯈꯤ꯫ ꯁꯣꯝꯗ ꯕꯤꯖꯣꯏꯗꯤ ꯏꯕꯦꯝ ꯑꯁꯤ ꯃꯄꯥꯟꯗ ꯀꯞꯄꯒ ꯑꯩꯕꯨ ꯀꯧꯔꯦ, ꯅꯣꯏꯕꯨ ꯀꯨꯏꯔꯣꯏ, ꯉꯥꯏꯍꯥꯛ ꯈꯛꯇꯅꯤ ꯃꯤ, ꯁꯠ ꯊꯤꯜꯂꯨꯔꯒ ꯁꯠ ꯂꯥꯛꯀꯦ ꯑꯁꯤ ꯍꯥꯏꯗꯨꯅ ꯀꯣꯏꯂꯥꯎ ꯂꯥꯎꯔꯤ꯫ ꯑꯁꯨꯝꯅ ꯃꯇꯝꯗꯣ ꯍꯧꯈ꯭ꯔꯦ꯫ ꯕꯤꯖꯣꯏꯗꯨ ꯂꯥꯎꯕ ꯋꯥꯔ ꯃꯥꯜꯂꯦ꯫ ꯅꯣꯡꯉꯥꯜꯂꯝꯗꯥꯏꯒꯤ ꯄꯨꯡ 3 ꯈꯔ ꯍꯦꯜꯂꯛꯄ ꯑꯗꯨꯋꯥꯏꯗ ꯇꯨꯝꯊꯈ꯭ꯔꯦ꯫ ꯃꯁꯤꯗꯒꯤ ꯃꯌꯥꯝꯁꯨ ꯉꯥꯏꯍꯥꯛ ꯎꯔꯣꯟ ꯁꯥꯔꯣꯟ ꯇꯨꯝꯊꯅꯈꯤ꯫ ꯃꯁꯤꯒꯤ ꯃꯇꯨꯡ ꯍꯧꯖꯤꯛꯇꯤ ꯅꯣꯡ ꯄꯨꯡꯉꯥꯟ ꯉꯥꯜꯂꯤ꯫ ꯌꯨꯝꯒꯤ ꯃꯤ ꯂꯣꯏꯅ ꯍꯧꯒꯠꯅꯔꯛꯂꯤ꯫ ꯑꯗꯨꯕꯨ ꯕꯤꯖꯣꯏꯗꯤ ꯇꯨꯝꯂꯤ꯫ ꯃꯁꯤꯗꯒꯤ ꯕꯤꯖꯣꯏꯒꯤ ꯃꯆꯥꯅꯨꯄꯥ ꯑꯍꯟ ꯀꯣꯀꯤꯂꯥꯅ ꯃꯁꯥ ꯃꯎ ꯁꯦꯡꯗꯣꯛꯂꯒ ꯃꯄꯥꯕꯨꯅ ꯉꯔꯥꯡ ꯊꯧꯕ ꯁꯥꯏꯀꯜ ꯑꯗꯨ ꯊꯧꯗꯨꯅ ꯃꯥꯏꯕ ꯀꯧꯕ ꯆꯠꯈ꯭ꯔꯦ꯫ ꯑꯃꯥꯏꯕ ꯑꯗꯨꯅ ꯂꯩꯔꯤꯕꯗꯨ ꯈꯔ ꯂꯥꯞꯄꯤ, ꯇꯨꯔꯦꯜꯒꯤ ꯋꯥꯡꯃꯗꯅꯤ꯫ ꯃꯁꯤꯗꯒꯤ ꯀꯣꯀꯤꯂꯥꯗꯨ ꯑꯁꯨꯝ ꯁꯥꯏꯀꯜ ꯊꯧꯔꯛꯂꯒ ꯇꯨꯔꯦꯜ ꯃꯄꯥꯟꯒꯤ ꯎꯔꯣꯛ ꯊꯣꯡ ꯑꯗꯨꯒꯤ ꯃꯅꯥꯛꯇ ꯁꯥꯏꯀꯜ ꯑꯗꯨ ꯈꯥꯝꯃꯤ꯫ ꯑꯗꯨꯒ ꯁꯥꯏꯀꯜ ꯑꯗꯣ ꯁꯦꯒꯥꯗ ꯌꯦꯞꯂꯒ ꯃꯈꯨꯠ ꯅꯥꯝꯃ ꯑꯗꯨꯅ ꯎꯔꯣꯛ ꯊꯣꯡ ꯑꯗꯨꯒꯤ ꯄꯥꯝꯕꯩ ꯑꯗꯨꯗ ꯄꯥꯏꯔꯒ ꯌꯥꯝꯅ ꯇꯞꯅ ꯂꯥꯜꯂꯤ꯫ ꯑꯁꯨꯝꯅ ꯂꯥꯜꯂꯕ ꯃꯇꯨꯡ ꯑꯁꯣꯝ ꯋꯥꯡꯃ ꯌꯧꯔꯦ꯫ ꯃꯁꯤꯒꯤ ꯃꯇꯨꯡ ꯀꯣꯀꯤꯂꯥꯗꯨ ꯃꯥꯒꯤ ꯁꯥꯏꯀꯜ ꯑꯗꯣ ꯑꯃꯨꯛ ꯊꯧꯗꯨꯅ ꯑꯃꯥꯏꯕ ꯑꯗꯨꯒꯤ ꯃꯅꯥꯛꯇ ꯂꯥꯛꯂꯤ꯫ ꯑꯁꯨꯝꯅ ꯂꯥꯛꯄꯅ ꯍꯧꯖꯤꯛꯇꯤ ꯑꯃꯥꯏꯕ ꯑꯗꯨꯒꯤ ꯌꯨꯝ ꯌꯧꯔꯦ꯫ ꯃꯇꯝ ꯑꯗꯨꯗ ꯑꯃꯥꯏꯕ ꯑꯗꯨꯒꯤ ꯃꯥꯡꯒꯣꯜꯗ ꯅꯨꯄꯤ ꯃꯆꯥ ꯑꯃ ꯍꯤꯂꯣꯏ ꯑꯣꯛꯅꯕꯅꯤ ꯍꯥꯏꯗꯅ ꯂꯥꯛꯅꯗꯨꯅ ꯂꯩꯔꯝꯃꯤ꯫ ꯑꯃꯥꯏꯕ ꯃꯪꯂꯦꯝꯅ ꯑꯅꯥꯕ ꯑꯗꯨꯕꯨ ꯐꯅꯅꯕ ꯌꯥꯝꯅ ꯀꯟꯅ ꯂꯩꯇꯥꯏꯅꯔꯤ꯫ ꯀꯣꯀꯤꯂꯥꯁꯨ ꯃꯥꯒꯤ ꯁꯥꯏꯀꯜ ꯑꯗꯣ ꯁꯨꯃꯥꯡ ꯃꯆꯤꯗ ꯈꯥꯝꯂꯤ꯫ ꯑꯗꯨꯒ ꯁꯦꯟꯗꯜ ꯑꯗꯣ ꯆꯨꯔꯤ ꯇꯥꯐꯝꯗ ꯊꯝꯂꯒ ꯃꯥꯡꯒꯣꯜ ꯃꯆꯤ ꯑꯃꯗ ꯃꯌꯥꯝꯅ ꯐꯝꯂꯤꯕ ꯑꯗꯨꯒꯤ ꯃꯅꯥꯛꯇ ꯐꯝꯂꯤ꯫ ꯑꯁꯨꯝꯅ ꯑꯃꯥꯏꯕ ꯃꯪꯂꯦꯝꯅ ꯂꯥꯏꯁꯣꯟ ꯇꯤꯟꯁꯣꯟ ꯇꯧꯗꯨꯅ ꯀꯟꯅ ꯍꯣꯠꯅꯕꯗꯒꯤ ꯍꯧꯖꯤꯛꯇ ꯉꯥꯎꯅ ꯐꯩꯅ ꯂꯩꯔꯝꯕ ꯅꯨꯄꯤ ꯃꯆꯥ ꯑꯗꯣ ꯋꯥꯈꯜ ꯂꯥꯛꯂꯤ꯫ ꯃꯤꯔꯣꯟ ꯇꯥꯔꯤ, ꯑꯗꯨꯕꯨ ꯃꯁꯥ ꯑꯗꯣ ꯐꯗ꯭ꯔꯥꯛ ꯇꯥꯔꯤ꯫ ꯅꯨꯄꯤ ꯃꯆꯥꯗꯨ ꯆꯍꯤ 9-10 ꯂꯦꯡꯅꯤ꯫ ꯑꯁꯨꯝꯅ ꯅꯨꯄꯤ ꯃꯆꯥ ꯑꯗꯣ ꯌꯦꯡꯕ ꯂꯣꯏꯔꯕ ꯃꯇꯨꯡꯗ ꯑꯃꯥꯏꯕ ꯃꯪꯂꯦꯝꯅ ꯍꯌꯦꯡꯁꯦ ꯅꯈꯣꯏꯗ ꯂꯥꯏ ꯑꯃ ꯈꯣꯏꯔꯝꯁꯤ, ꯑꯉꯥꯡꯁꯤꯗ ꯃꯇꯨꯡ ꯇꯧꯔꯛꯇꯅꯕ, ꯉꯁꯤꯒꯤꯗꯤ ꯍꯜꯂꯣ ꯀꯩꯁꯨ ꯇꯧꯔꯛꯂꯔꯣꯏꯗ꯫ ꯑꯁꯨꯝꯅ ꯍꯥꯏꯕꯗꯒꯤ ꯅꯨꯄꯤ ꯃꯆꯥ ꯑꯗꯣ ꯃꯥꯒꯤ ꯃꯄꯥꯅ ꯄꯣꯔꯒ ꯄꯨꯈ꯭ꯔꯦ꯫ ꯑꯗꯨꯒ ꯃꯥꯡꯒꯣꯜꯗ ꯂꯩꯔꯝꯕꯁꯤꯡ ꯑꯗꯨꯁꯨ ꯂꯣꯏꯅ ꯆꯠꯈ꯭ꯔꯦ꯫ ꯃꯌꯥꯝ ꯆꯠꯈ꯭ꯔꯕ ꯃꯇꯨꯡ ꯑꯃꯥꯏꯕ ꯃꯪꯂꯦꯝꯅ ꯀꯣꯀꯤꯂꯥꯗ ꯑꯣꯟꯁꯤꯟꯗꯨꯅ, ꯏꯕꯨꯡꯉꯣ, ꯅꯪꯒꯤꯅ ꯀꯝꯗꯧꯁꯦꯕ, ꯀꯔꯤ ꯇꯧꯔꯕ? ꯏꯄꯨ, ꯑꯩꯈꯣꯏ ꯄꯥꯕꯗꯨ ꯉꯔꯥꯡ ꯃꯥꯃ ꯃꯥꯏꯃꯨ ꯍꯣꯏꯒꯤ ꯍꯩꯕꯣꯡ ꯍꯧꯕ ꯂꯝꯕꯤꯗꯨꯗ ꯌꯨ ꯉꯥꯎꯁꯤꯜꯂꯒ ꯇꯨꯁꯤꯜꯂꯒ ꯂꯩꯔꯝꯃꯤ꯫ ꯃꯗꯨꯗꯒꯤ ꯀꯩꯗꯧꯔꯕꯅꯣ ꯈꯪꯗꯦ, ꯌꯨꯝ ꯌꯧꯔꯒ ꯑꯃꯨꯛ ꯇꯣꯏꯕ ꯂꯥꯎꯕꯋꯣ ꯈꯣꯡꯕꯋꯣ ꯑꯍꯤꯡ ꯀꯅꯥꯝ ꯇꯨꯝꯗ꯭ꯔꯕꯅꯤ ꯏꯄꯨ꯫ ꯃꯄꯥꯟꯗ ꯅꯨꯄꯤ ꯑꯃꯅ ꯑꯩ ꯀꯧꯔꯦ, ꯊꯤꯟꯕꯤꯌꯨ ꯍꯥꯏꯔꯦ ꯍꯥꯏꯁꯤꯅꯕꯨ ꯀꯔꯤꯅꯣ, ꯅꯨꯡꯁꯤꯠ ꯃꯨꯀꯨꯡꯉꯤ꯫ ꯏꯄꯨ ꯇꯧꯒꯦ, ꯂꯥꯏꯑꯣꯛ ꯇꯤꯟꯅꯣꯛꯄ ꯌꯥꯎꯕ ꯃꯥꯜꯂꯦꯀꯣ꯫ ꯑꯗꯣ ꯀꯅꯥ ꯏꯃꯨꯡꯅꯣꯅꯦ ꯏꯕꯨꯡꯉꯣꯕꯣ? ꯏꯄꯨ, ꯑꯩ ꯇꯨꯔꯦꯟ ꯋꯥꯡꯃꯒꯤ ꯌꯦꯡꯈꯣꯝ ꯕꯤꯖꯣꯏꯒꯤ ꯃꯆꯥꯅꯨꯄꯥꯅꯤ꯫ ꯏꯄꯥ, ꯍꯥꯏ, ꯅꯪꯒꯤ ꯂꯨꯍꯣꯡꯕꯗ ꯑꯩ ꯂꯥꯛꯂꯝꯂꯤꯕꯅꯤꯅꯦ꯫ ꯑꯍꯟ ꯃꯇꯝ ꯑꯣꯏꯔꯛꯄ ꯍꯥꯏꯁꯦ ꯀꯥꯎꯏꯗꯅꯁꯦ꯫ ꯅꯈꯣꯏꯒꯤ ꯏꯄꯨꯒ ꯑꯩꯈꯣꯏ ꯌꯥꯝꯅ ꯂꯨꯅ ꯇꯤꯟꯅꯔꯛꯈ꯭ꯔ ꯄꯣꯠꯅꯤꯅꯦ꯫ ꯐꯔꯦ, ꯉꯥꯏꯍꯥꯛ ꯂꯩꯔꯝꯃꯨ, ꯑꯩꯅꯦ ꯈꯨꯗꯩꯁꯦ ꯁꯤꯝꯇꯪ ꯍꯣꯡꯗꯣꯛꯈꯤꯒꯦꯀꯣ꯫ ꯍꯣꯏ ꯏꯄꯨ꯫ ꯑꯁꯨꯝꯅ ꯑꯃꯥꯏꯕ ꯃꯪꯂꯦꯝꯗꯨ ꯐꯤ ꯍꯣꯡꯂꯕ ꯃꯇꯨꯡ ꯀꯣꯀꯤꯂꯥꯒ ꯄꯨꯟꯅ ꯂꯥꯛꯂꯦ꯫ ꯑꯁꯨꯝꯅ ꯂꯥꯛꯄꯅ ꯍꯧꯖꯤꯛꯇꯤ ꯕꯤꯖꯣꯏꯒꯤ ꯃꯌꯨꯝ ꯌꯧꯔꯦ꯫ ꯃꯇꯝ ꯑꯗꯨꯗ ꯇꯨꯝꯗꯨꯅ ꯂꯩꯔꯝꯕ ꯕꯤꯖꯣꯏꯗꯣ ꯃꯃꯤꯠꯇꯤ ꯄꯥꯡꯗꯦ꯫ ꯑꯗꯨꯒ ꯑꯁꯤꯒꯤ ꯑꯍꯜꯁꯤ ꯆꯪꯂꯛꯀꯅꯨ, ꯑꯁꯤꯒꯤ ꯑꯍꯜꯁꯤ ꯆꯪꯂꯛꯀꯅꯨ ꯍꯥꯏꯗꯨꯅ ꯂꯥꯎꯕ ꯍꯧꯔꯛꯏ꯫ ꯃꯗꯨꯗ ꯑꯃꯥꯏꯕ ꯃꯪꯂꯦꯝꯅ ꯂꯩꯋꯥ ꯈꯔ ꯁꯣꯜꯂꯒ ꯕꯤꯖꯣꯏꯒꯤ ꯃꯔꯥꯏꯕꯛꯇ ꯈꯨꯕꯥꯛ ꯑꯗꯨꯅ ꯊꯝꯃꯤ꯫ ꯑꯗꯨꯒ ꯃꯈꯨꯠ ꯈꯨꯖꯦꯡꯗ ꯄꯥꯏꯗꯨꯅ ꯃꯤꯍꯨꯟ ꯌꯦꯡꯉꯤ꯫ ꯈꯨꯗꯣꯝꯕꯤ ꯃꯇꯣꯟ, ꯈꯨꯅꯤꯡꯊꯧ ꯃꯇꯣꯟ ꯑꯃꯗꯤ ꯅꯥꯔꯨꯝꯗ ꯃꯈꯜꯒꯤ ꯃꯤꯍꯨꯟ ꯌꯦꯡꯉꯤ꯫ ꯃꯇꯝ ꯑꯗꯨꯗ ꯕꯤꯖꯣꯏꯗꯤ ꯑꯀꯤꯕ ꯁꯞꯇ꯭ꯔꯗ ꯉꯔꯪ ꯉꯪꯂꯤ꯫ ꯃꯗꯨꯗ ꯑꯃꯥꯏꯕ ꯃꯪꯂꯦꯝꯅ, ꯏꯕꯨꯡꯉꯣ, ꯅꯣꯏꯒꯤ ꯄꯥꯕꯁꯤ ꯂꯥꯏꯃꯨ ꯑꯣꯛꯅꯔꯦꯍꯦ, ꯑꯗꯨꯅ ꯂꯥꯏꯃꯨ ꯈꯣꯏꯔꯝꯁꯤ꯫ ꯃꯁꯤ ꯍꯥꯏꯗꯨꯅ ꯂꯥꯏꯃꯨ ꯈꯣꯏꯔꯝꯅꯕ ꯁꯦꯝ ꯁꯥꯔꯤ꯫ ꯁꯣꯝꯗ ꯕꯤꯖꯣꯏꯗꯤ ꯐꯃꯨꯡ ꯃꯊꯛ ꯑꯗꯨꯗ ꯑꯃꯨꯛ ꯇꯣꯏꯕ ꯐ꯭ꯔꯪ ꯆꯣꯡꯗꯨꯅ ꯑꯩ ꯊꯥꯗꯣꯛꯑꯣ ꯍꯥꯏꯗꯨꯅ ꯀꯣꯏꯂꯥꯎ ꯂꯥꯎꯔꯤ꯫ ꯑꯁꯨꯝꯅ ꯂꯥꯎꯕ ꯑꯗꯨꯗ ꯌꯨꯝꯊꯪꯅꯕꯒꯤ ꯃꯤꯁꯤꯡ ꯑꯗꯣ ꯀꯩꯗꯧꯅꯕ ꯌꯥꯎꯔꯒꯦ ꯍꯥꯏꯗꯨꯅ ꯆꯪꯂꯛꯏ꯫ ꯃꯗꯨꯗ ꯁꯥꯟꯇꯤꯕꯂꯥꯅ ꯋꯥꯐꯝ ꯄꯨꯝꯅꯃꯛ ꯇꯝꯕꯗꯒꯤ ꯂꯥꯛꯂꯤꯕ ꯃꯈꯣꯏꯁꯤꯡ ꯑꯗꯨꯁꯨ ꯈꯪꯂꯦ꯫
ꯃꯁꯤꯒꯤ ꯃꯇꯨꯡ ꯑꯃꯥꯏꯕ ꯃꯪꯂꯦꯝꯅ ꯂꯥꯏꯃꯨ ꯈꯣꯏꯔꯝꯕꯗꯒꯤ ꯕꯤꯖꯣꯏꯗꯣ ꯇꯨꯃꯤꯟꯅ ꯇꯨꯝꯈ꯭ꯔꯤ ꯃꯗꯨꯗ ꯑꯃꯥꯏꯕ ꯃꯪꯂꯦꯝꯅ ꯌꯥꯔꯦ ꯌꯥꯔꯦ ꯍꯧꯖꯤꯛꯇꯤ ꯃꯥꯒꯤ ꯄꯨꯜꯂꯤꯕꯁꯤꯡ ꯑꯗꯨ ꯂꯧꯊꯣꯛꯄꯤꯔꯣ ꯑꯁꯤ ꯍꯥꯏꯕꯗꯒꯤ ꯕꯤꯖꯣꯏꯗ ꯄꯨꯜꯂꯤꯕ ꯃꯌꯥꯝ ꯑꯗꯣ ꯂꯣꯏꯅ ꯂꯧꯊꯣꯛꯂꯤ ꯃꯁꯤꯒꯤ ꯃꯇꯨꯡ ꯂꯩꯀꯥꯏꯒꯤ ꯃꯤꯁꯤꯡꯒ ꯑꯃꯗꯤ ꯕꯤꯖꯣꯏꯒꯤ ꯅꯨꯄꯤ ꯑꯉꯥꯡꯁꯤꯡꯒ ꯄꯨꯟꯅ ꯑꯃꯥꯏꯕ ꯃꯪꯂꯦꯝꯒ ꯋꯥꯔꯤ ꯁꯥꯅꯩ ꯂꯩꯀꯥꯏꯒꯤ ꯅꯨꯄꯥ ꯑꯃꯅ ꯍꯥꯏꯔꯛꯏ ꯃꯥꯃ ꯍꯟꯗꯛ ꯃꯔꯛꯁꯤ ꯑꯁꯤꯒꯤ ꯈꯨꯔꯥ ꯃꯥꯏꯃꯨ ꯍꯣꯏꯒꯤ ꯍꯩꯕꯣꯡ ꯃꯅꯥꯛꯀꯤ ꯂꯝꯕꯤꯗꯨ ꯁꯥꯍꯨꯝ ꯑꯃ ꯂꯩ ꯍꯥꯏꯗꯅ ꯌꯥꯝꯅ ꯍꯥꯏꯅꯩ ꯑꯃꯝ ꯑꯊꯦꯡ ꯆꯠꯄꯗ ꯇꯨꯡꯗ ꯁꯣꯔꯣꯠ ꯁꯔꯥꯠ ꯄ꯭ꯔꯦꯛ ꯄ꯭ꯔꯥꯛ ꯏꯟꯅꯔꯛꯄ ꯑꯗꯒꯤ ꯃꯥꯡꯗ ꯀꯔꯤꯒꯨꯝꯕ ꯑꯃꯨꯕ ꯑꯃ ꯇꯨꯕꯠ ꯁꯝꯃꯒ ꯍꯦꯛ ꯆꯦꯟꯈꯤꯕꯒꯨꯝꯕ ꯑꯗꯨꯝ ꯇꯧꯏ ꯍꯥꯏꯅꯦ ꯃꯁꯤꯕꯨ ꯀꯝꯗꯧꯔꯤꯕꯖꯥꯠꯅꯣ ꯑꯁ꯭ꯋꯥꯏꯁꯤꯕꯨ ꯊꯥꯏꯅ ꯀꯔꯤ ꯀꯔꯤ ꯇꯧꯈꯤꯕꯖꯥꯠꯅꯣ ꯍꯧꯖꯤꯛ ꯃꯊꯤ ꯐꯣꯡꯂꯛꯂꯤꯕꯁꯤꯕꯣ ꯇꯟꯖꯥ ꯑꯗꯨꯗ ꯑꯃꯅ ꯑꯃꯨꯛ ꯃꯔꯛ ꯃꯔꯛꯇ ꯅꯨꯄꯤ ꯑꯃ ꯀꯞꯄꯒꯤ ꯃꯈꯣꯜꯁꯨ ꯇꯥꯏ ꯍꯥꯏꯅꯕꯅꯤ ꯑꯩꯕꯨꯗꯤ ꯑꯃꯨꯛꯇ ꯇꯥꯗ꯭ꯔꯤ ꯇꯥꯖꯨ ꯇꯥꯖꯔꯣꯏ ꯊꯦꯡꯁꯨ ꯊꯦꯡꯅꯖꯔꯣꯏ ꯃꯗꯨꯗ ꯑꯃꯥꯏꯕ ꯃꯪꯂꯦꯝꯅ ꯃꯁꯤ ꯑꯩꯅ ꯁꯨꯝ ꯈꯟꯕꯗ ꯀꯅꯥꯒꯨꯝꯕꯒꯤ ꯊꯋꯥꯏ ꯃꯤꯔꯦꯜꯒꯨꯝꯕ ꯂꯩꯕ ꯃꯥꯜꯂꯤ ꯑꯗꯨꯕꯨ ꯂꯥꯏ ꯑꯃꯨꯛꯇꯪ ꯈꯣꯏꯔꯝꯂꯒ ꯀꯔꯤꯅꯣ ꯍꯥꯏꯕꯗꯨ ꯂꯩꯀꯥꯏ ꯃꯌꯥꯝꯒ ꯇꯥꯟꯅꯗ꯭ꯔꯕꯗꯤ ꯌꯥꯔꯣꯏ ꯑꯗꯨꯅ ꯅꯈꯣꯏ ꯂꯩꯀꯥꯏꯒꯤ ꯑꯍꯟ ꯑꯃ ꯑꯅꯤꯗ ꯋꯥꯁꯦ ꯍꯧꯗꯣꯛꯎ ꯐꯔꯦ ꯐꯔꯦ ꯉꯁꯤꯒꯤꯗꯤ ꯑꯩ ꯑꯃꯨꯛ ꯌꯧꯈ꯭ꯔꯒꯦ ꯕꯤꯖꯣꯏ ꯅꯪꯕꯨ ꯅꯁꯥ ꯈꯔ ꯅꯨꯡꯉꯥꯏꯔꯕ꯭ꯔꯣ ꯃꯗꯨꯗ ꯉꯁꯥꯏꯗꯒꯤ ꯋꯥꯈꯜ ꯃꯥꯡꯂꯒ ꯂꯩꯔꯝꯕ ꯕꯤꯖꯣꯏꯅ ꯄꯥꯕꯨꯡ ꯈꯔ ꯅꯨꯡꯉꯥꯏꯔꯦ ꯕꯤꯖꯣꯏꯒꯤ ꯋꯥꯗꯨ ꯇꯥꯕꯗ ꯑꯃꯥꯏꯕ ꯃꯪꯂꯦꯝꯅ ꯐꯔꯦ ꯐꯔꯦ ꯑꯗꯨꯗꯤ ꯑꯩ ꯉꯁꯤꯒꯤꯗꯤ ꯍꯜꯂꯒꯦꯀꯣ ꯅꯨꯡꯉꯥꯏꯇ꯭ꯔꯀꯥꯟꯗ ꯍꯦꯛ ꯀꯧꯔꯛꯎ ꯏꯆꯥꯁꯤꯗꯤ ꯑꯁꯨꯝꯅ ꯍꯥꯏꯔꯝꯂꯒ ꯕꯤꯖꯣꯏꯒꯤ ꯃꯆꯥꯅꯨꯄꯥ ꯀꯣꯀꯤꯂꯥꯅ ꯀꯠꯄ ꯗꯈꯤꯅꯥ ꯂꯨꯄꯥ 10 ꯑꯗꯨ ꯄꯨꯗꯨꯅ ꯑꯃꯥꯏꯕ ꯃꯪꯂꯦꯝꯗꯣ ꯆꯠꯈ꯭ꯔꯤ ꯑꯃꯥꯏꯕ ꯃꯪꯂꯦꯝꯅ ꯐꯅ ꯀꯟꯅ ꯗꯈꯤꯅꯥ ꯑꯗꯣ ꯂꯧꯔꯣꯏ ꯍꯥꯏꯖꯕꯅꯤ ꯑꯗꯨꯕꯨ ꯑꯃꯥꯏꯕꯗ ꯗꯈꯤꯅꯥ ꯀꯠꯇ꯭ꯔꯕꯗꯤ ꯑꯅꯥꯕ ꯐꯗꯦ ꯍꯥꯏꯅꯩ ꯂꯧꯁꯤꯟꯕꯤꯌꯣ ꯍꯥꯏꯗꯨꯅ ꯄꯤꯈꯤꯕꯅꯤ ꯅꯨꯃꯤꯠ ꯑꯗꯨꯒꯤ ꯅꯨꯃꯤꯗꯥꯡꯗ ꯕꯤꯖꯣꯏꯒꯤ ꯅꯨꯄꯤ ꯁꯥꯟꯇꯤꯕꯂꯥꯅ ꯉꯔꯥꯡꯒꯤꯗꯨ ꯀꯃꯥꯏꯅ ꯇꯧꯔꯤꯕꯅꯣ ꯍꯥꯏꯗꯨꯅ ꯕꯤꯖꯣꯏꯗ ꯍꯪꯉꯤ ꯃꯗꯨꯗ ꯕꯤꯖꯣꯏꯅ ꯃꯥꯒꯤ ꯅꯨꯄꯤ ꯑꯃꯗꯤ ꯃꯆꯥꯁꯤꯡꯗ ꯊꯣꯛꯈꯤꯕ ꯄꯨꯝꯅꯃꯛ ꯇꯝꯈꯤ ꯍꯥꯏꯔꯤꯕ ꯅꯨꯃꯤꯠ ꯑꯗꯨꯒꯤ ꯅꯨꯃꯤꯗꯥꯡꯗ ꯂꯩꯀꯥꯏ ꯑꯗꯨꯗ ꯂꯩꯕ ꯅꯨꯄꯥ ꯃꯆꯥ ꯃꯥꯂꯪꯕꯗꯨ ꯗꯨꯀꯥꯟꯗ ꯄꯣꯠ ꯂꯩꯕ ꯃꯥꯒꯤ ꯃꯆꯦꯒ ꯂꯥꯛꯏ ꯃꯆꯦ ꯑꯗꯨꯅ ꯆꯍꯤ 10 ꯁꯨꯔꯦ ꯑꯗꯨꯒ ꯃꯥꯂꯪꯕꯅ ꯆꯍꯤ 9 ꯁꯨꯔꯦ ꯃꯈꯣꯏ ꯑꯅꯤ ꯉꯔꯥꯡ ꯕꯤꯖꯣꯏꯅ ꯕꯨꯠ ꯊꯤꯡꯅꯈꯤꯕ ꯍꯩꯕꯣꯡ ꯃꯈꯣꯡ ꯑꯗꯨꯒ ꯈꯔ ꯅꯛꯅꯕ ꯊꯣꯡꯒꯥꯜ ꯑꯃꯗꯒꯤꯅꯤ ꯊꯣꯡꯒꯥꯜ ꯑꯗꯨꯗꯒꯤ ꯊꯣꯔꯛꯂꯒ ꯗꯨꯀꯥꯟ ꯑꯗꯨꯗ ꯄꯣꯠ ꯂꯩꯔꯝꯃꯤ ꯗꯨꯀꯥꯟꯗꯥꯔꯗꯨ ꯑꯍꯟ ꯑꯣꯏꯔꯕ ꯅꯨꯄꯥ ꯑꯃꯅ ꯐꯝꯃꯤ ꯑꯗꯨꯅ ꯃꯈꯣꯏꯅ ꯏꯄꯨ ꯀꯧꯏ ꯃꯗꯨꯗ ꯃꯥꯂꯪꯕꯒꯤ ꯃꯆꯦꯅ ꯗꯨꯀꯥꯟ ꯏꯄꯨ ꯑꯗꯨꯗ ꯏꯄꯨ ꯉꯥꯔꯤ ꯂꯨꯄꯥ 2 ꯑꯆꯥꯊꯥꯎ ꯂꯨꯄꯥ 2 ꯑꯗꯨꯒ ꯕꯤꯔꯤ ꯂꯨꯄꯥꯡꯈꯥꯏ ꯄꯤꯕ ꯑꯃ ꯃꯈꯥꯏ ꯄꯤꯕ ꯃꯩꯈꯦꯠ ꯑꯃꯒ ꯄꯤꯌꯨ ꯑꯁꯤ ꯍꯥꯏꯗꯨꯅ ꯂꯨꯄꯥ 5ꯒꯤ ꯄꯣꯠ ꯂꯩꯔꯤ ꯑꯁꯣꯝꯅ ꯄꯣꯠ ꯂꯩꯕ ꯂꯣꯏꯔꯒ ꯃꯆꯤꯟ ꯃꯧꯄꯥ ꯑꯅꯤꯗꯣ ꯃꯌꯨꯝ ꯌꯧꯅꯕ ꯄꯔꯞ ꯂꯥꯛꯏ ꯋꯥꯔꯤꯁꯨ ꯁꯥꯅꯩ ꯑꯁꯨꯝꯅ ꯂꯥꯛꯄꯗ ꯃꯈꯣꯏꯒꯤ ꯊꯣꯡꯒꯥꯜ ꯌꯧꯔꯛꯄꯗ ꯃꯈꯣꯏꯒꯤ ꯇꯨꯡꯗꯒꯤ ꯅꯣꯏ ꯉꯥꯏꯈꯣ ꯍꯥꯏꯗꯨꯅ ꯀꯧꯔꯛꯏ ꯃꯗꯨꯗ ꯃꯥꯂꯪꯕ ꯑꯃꯗꯤ ꯃꯥꯒꯤ ꯃꯆꯦꯅ ꯂꯩꯊꯣꯛꯂꯒ ꯌꯦꯡꯕꯗ ꯁꯣꯔꯣꯛꯀꯤ ꯃꯇꯥꯏꯗ ꯍꯧꯔꯤꯕ ꯁꯝꯕꯜꯂꯩ ꯄꯥꯝꯕꯤ ꯑꯗꯨꯒꯤ ꯃꯊꯛꯇ ꯅꯨꯄꯤꯒꯤ ꯃꯑꯣꯡ ꯃꯥꯟꯕ ꯑꯃ ꯐꯝꯂꯒ ꯂꯩꯔꯝꯃꯤ ꯃꯗꯨ ꯎꯕꯗ ꯃꯥꯂꯪꯕꯒ ꯃꯆꯦꯒꯗꯣ ꯕꯨꯠ ꯂꯩꯔꯦ ꯍꯥꯏꯗꯨꯅ ꯀꯟꯅ ꯆꯦꯜꯂꯛꯏ ꯃꯈꯣꯏ ꯑꯅꯤꯅ ꯀꯣꯏꯂꯥꯎ ꯂꯥꯎꯔꯒ ꯆꯦꯜꯂꯛꯄ ꯑꯗꯨꯗ ꯂꯩꯀꯥꯏꯒꯤ ꯃꯤꯁꯤꯡ ꯑꯗꯣ ꯆꯦꯟꯊꯣꯛꯅꯔꯛꯏ ꯑꯗꯨꯒ ꯀꯩꯗꯧꯔꯦ ꯀꯗꯥꯏꯅꯣ ꯕꯨꯠꯇꯨꯕꯣ ꯍꯥꯏꯗꯨꯅ ꯍꯪꯉꯤ ꯃꯗꯨꯗ ꯃꯥꯂꯪꯕꯒꯤ ꯃꯆꯦꯅ ꯁꯝꯕꯜꯂꯩ ꯃꯇꯣꯟꯗ ꯐꯝꯍꯧꯏ ꯍꯥꯏꯅ ꯃꯌꯥꯝꯗ ꯇꯝꯃꯤ ꯃꯇꯝ ꯑꯗꯨꯗ ꯃꯈꯣꯏ ꯃꯆꯤꯟ ꯃꯧꯄꯥ ꯑꯅꯤ ꯑꯗꯨꯒꯤ ꯃꯃꯥ ꯃꯄꯥꯁꯨ ꯂꯥꯛꯂꯦ ꯃꯌꯥꯝꯅ ꯁꯝꯕꯜꯂꯩ ꯍꯧꯔꯤꯕ ꯑꯗꯣꯝꯗ ꯂꯥꯛꯇꯨꯅ ꯌꯦꯡꯉꯨꯕꯗꯗꯤ ꯀꯅꯥꯁꯨ ꯂꯩꯔꯝꯗꯦ ꯃꯁꯤꯗꯒꯤ ꯃꯌꯥꯝꯅ ꯅꯨꯃꯤꯗꯥꯡꯗ ꯑꯉꯥꯡ ꯗꯨꯀꯥꯟꯗ ꯊꯥꯒꯅꯨ ꯍꯥꯏꯗꯨꯅ ꯃꯥꯂꯪꯕꯒꯤ ꯃꯃꯥ ꯃꯄꯥꯗ ꯆꯩꯔꯝꯃꯤ ꯑꯁꯨꯝꯅ ꯍꯥꯏꯔꯝꯂꯒ ꯃꯌꯥꯝꯗꯣ ꯃꯥꯒꯤ ꯌꯨꯝꯗ ꯆꯪꯅꯈ꯭ꯔꯦ ꯑꯗꯨꯒ ꯃꯥꯂꯪꯕ ꯑꯃꯗꯤ ꯃꯈꯣꯏꯒꯤ ꯃꯃꯥ ꯃꯄꯥꯁꯨ ꯌꯨꯝꯗ ꯍꯜꯂꯛꯂꯦ ꯃꯁꯤꯗꯒꯤ ꯃꯥꯂꯪꯕꯒꯤ ꯃꯄꯥꯅ ꯑꯉꯥꯡꯁꯤꯡꯁꯦ ꯃꯩ ꯑꯣꯛꯊꯣꯛꯍꯟꯁꯤ ꯍꯥꯏꯗꯨꯅ ꯐꯨꯡꯒꯥꯗ ꯃꯩ ꯉꯔꯪ ꯊꯥꯗꯨꯅ ꯀꯥꯟꯊꯣꯛꯅꯅꯕ ꯁꯦꯝ ꯁꯥꯔꯤ ꯃꯗꯨꯗ ꯃꯥꯂꯪꯕꯒꯤ ꯃꯄꯥꯅ ꯍꯥꯏ ꯁꯦ ꯏꯁꯥ ꯃꯩꯁꯦ ꯀꯥꯜꯂꯨ ꯑꯗꯨꯒꯅꯦ ꯑꯁꯨꯝꯅ ꯍꯥꯏꯌꯨ ꯑꯩꯒꯤ ꯏꯁꯥꯗ ꯆꯪꯂꯤꯕ ꯂꯥꯏ ꯉꯁꯤꯒꯤ ꯅꯨꯃꯤꯠ ꯑꯁꯤꯗ ꯑꯩ ꯉꯔꯪ ꯆꯥꯛꯂꯤꯕ ꯃꯩ ꯑꯁꯤꯗ ꯆꯣꯡꯁꯤꯟꯗꯨꯅ ꯁꯤꯔꯒꯗꯕꯅꯤ ꯑꯗꯨꯅ ꯅꯪꯅ ꯁꯤꯅꯤꯡꯗ꯭ꯔꯕꯗꯤ ꯂꯩꯖꯍꯧꯔꯣꯍꯩ ꯑꯁꯤ ꯍꯥꯏꯔꯒ ꯀꯥꯜꯂꯨ ꯑꯁꯨꯝꯅ ꯃꯄꯥꯅ ꯍꯥꯏꯕꯗꯒꯤ ꯃꯥꯂꯪꯕ ꯑꯃꯗꯤ ꯃꯥꯒꯤ ꯃꯆꯦꯅ ꯃꯄꯥꯕꯨꯡꯅ ꯍꯥꯏꯈꯤꯕ ꯋꯥꯍꯩ ꯑꯗꯨ ꯍꯥꯏꯗꯨꯅ 3ꯂꯛ ꯀꯥꯟꯊꯣꯛꯏ ꯍꯥꯏꯔꯤꯕ ꯊꯕꯛ ꯑꯁꯤ ꯑꯩꯈꯣꯏꯅ ꯂꯝ ꯆꯠꯊꯣꯛꯂꯨꯔꯒ ꯍꯜꯂꯛꯄꯗ ꯑꯅꯝ ꯑꯍꯥ ꯆꯨꯕ ꯏꯍꯩ ꯍꯩꯅꯗꯕ
sondam nadam labadi hariba thawong asi tawnarami karigumba adom na lam chathok luraka halakpada anam aha suba haining haraudaba torai irei challabadi mathakta panjakhiba wahi sing asi hairaga mai haugatuna ahumlak chongthok chongchin tawbiyu kanabane asum tawduna numit aduma haukhre numit adugi nonganbagi pung taret nipan muk tarakpa aduwaida lekai aduda police laktuna karigumba kanagumba ama thibidongna tawki adubu police singa do ayuki pung mapan makhai phawpa thiramlaga amuk chatkhre maruda lekai miyamna karigino ngasi police lakdamliba sibo haiduna amaga salup wari sanari khara amana hai lekai asida yuyonba mokhoi khara leibasi phaba lakpa oiramgani maduda amana mukhumi o aduna oitaye sanduga manichandragana makha labuk lomda mayum amamam paraga chenkhibado maduda amana amu hera adugidi mandeda turel mapal swaida kainu makoithi thirami khangre lekai sida but thoe haiduda phaba lakpa oirambasu yai asi haiduna mayam do wa no i hariba numit asigi nungthin pung ani khara helakpa duwaida police ki jeep ahum lai aduga phijam setpa makhut punba nupa amasu yauri nupa aduga loinana turel aduda karinu ama koithi thiki maruda lekai gi machin chatpa nupa amana makhoi miyoi kharaga luneduna police nupa amada kari thibiribino sayep haiduna hangi police aduna ahan badadi haidokamde adubu kuna thangda nupi amagi asiba hakchang thiribani haina khumlakhi maruda lekai gi machin chatpa nupa aduna saheb madu wairam tare asigi sidagi khara chatlaga leiriba agi sida leiriba haibung pambi aswaida leiramgedaba mali aswai se manam su yamna namthi aduga numidang su yamna tamni asida amuktang yengbiu saheb asumna haibadagi pulising aduna haibong hauriba adugi makhongda kumthaduna yengluba matamdadi nupi amagi patharaba asiba hakchang ama leiramlei masidagi pulisingda asiba hakchang adupu pulising aduna lokhatlaga chatki asiba hakchang adugi makhung khongcha ado matong amata yawramdre leikai adugi huisingna saba oiba jatni asiba adu pukhraba matung leikai miyamna hainei o ngahan gai tamnaribadudi nupi asigi thawaina mabu poloi binaba mahaki hakchang polang adu sida leire haidana pibe sakhina oireko asumna leikai miyam do waris naduna lehukhi wari asi mata ngasita loijari wari asi asemba tokiba warida base torka lijabani wari asida soikiba lankiba wahai wata yaurabasu tabiriba singna pukchal chauna ngakpigani mathangi wari si amuk mayam punna taminasi ahan bata loktrobi haibasi karino kayam sathiba amadi ngahan wai ngallingai matamda kayamuk kinaramba haibatu samlapna panjaramgi loktrobi haiba samarak mi marak tawba jiba asi laigi sakti su cheli haini hek jingbada nupi gi mawung manba aduga manam polaga chatpa masam yamna sangba jiba makhal amani magi kuchusi ngauraga wawi hai aduga khara amana murai nei hairi aduga loktrobi haiba jiba asi taibang miyoi pokta yauriba nupa haiba kanglopse yamna pami su haini loktrobi laba singdi namu taibang oiba nupi de thoina ayat akai pibagi wari leite aduga loktrobi amomdi nupa singda makhoi gi mapuroiba oinaba tha kaya phajinduna thamkhibagi wari lei laba singdi umang manungda adum lei su haini loktrobi amomdi maram chat cha ojarabasu nupa upa yadaba hingsabi hirambi amati hemer sini gumbani ngahan waida mayamna yamna kan haina khiba wari ama lei tamlaba khungang amatiki makhoi nupa taramu umangda u yanba chatli makhoina asumna magi apamba u singdu mathang yalaga numidang oirakpada makhoi gi mayumda hananaba tawrakpada nupa ama watle waliba nupadu makhoi mapan aduna kautuna thiki adubu thiba yaba thirabasu phamallaktabadagi nupa singado mayumda halakhi aduga manghauriba nupa adugi imung manungda pau tamki asumna matamdu haujin khibana ahingi matam oisinkhre matam aduda somda ngasai uyan phamda mangkhiba nupa ado mongsong amata hiplaga leirami ngasai makhai mahak wakhal manglaga leirubani mana wakhal tarakpada leiramliba mafam adu ubada mahak
ingak ngai masidagi mahakna phuk haugatuna chatnanaba honai adubu mahak makhong ado thangba ngamdre hainaba lei loktraubina karigumba khopakta lekhrabadi senba chatpa ngamde haidana hainai masidagi nupa aduna akoiba aduta kanna ho kana lege aibu amukta mating amukta pangbiyo haina laukhi adubu kana amatana takhidi asumna lauruba aduta nupa adugi maikai tamna kana gumba ama lakpagi sahum phangki nupa adunadi mi lakpa mandana harauri marudagi makugumna irau lauruba mamit aniduna kurok otlaga masam isang sangba masa ipa paba mafi maron jautaba mira laira khangdaba ama thabalgi mangal aduta muri magi manak tamna sangsil laklibado ukhi madu ubata nupa ado ningsha phuina holi aduga kanano nang nang kanano haiduna kanna lauri maruda nupa adugi manak tamna sangsil lakliba aduna khongira nuira khangdaba makhol amaga lonena nupa adugi manakta sangsil laklaga machinda langanu haibagi matagum machin meli tanja aduta nupa aduna magi kallaba thongna lingjen puthokduna konsillaga chapkhaiduna hatpada second phagadaba nati adubu loktraubi aduna magi manakta hek changsil lakpadagidi nupa ado macindani lengba ngamba makhut masa pumba paralyze oikhiduna lemba otpa ngamdi aduga kali tawsige khanbada budhi soiba tarang malang chatlaga leikhi maram aduna loktraubi aduna nupa aduta tawningba thabak khudimak tawkhi hairiba sa asi karigumba scientist wala singnaga thingragadi eleni kaina haradabani makhoigi advanced technology sijinnaduna mi adubu paralyze oihenduna makhoina khudum chanbani kaina makal gi theory mayam ama puthokduna luradawani adubu aikhoigi lamdam manipur stadi loktrobi hairaga loire matam amadadi sa kai amati laitin si yamna kinarami research tawbadi hairunu maming tabada kidana imungda chensinduna thonglonaribani asum tawdana umang amagi asukpa mongsong aduda u yanba lakhiba nupa aduna leirakliba si tha phana yamlakli nupa ado loktrobi aduna thangduna amada amukpui koipu pukhi aduga nupa aduna charanaba umangda phangba uhaising laphoi pungthon thaibong haikru haituk naspatina singba hai kaya poraktuna bijai asumna asum leirakpana tha 12 suri matam madudadi loktrobi adusu masa ma phangjare angang adu nupani magi mapana umangda uyanba lakhiba loktraubina phajinduna thamliba nupa adugi oibani matamduda angangdu sumnagi tha ani ahum khak ngairi asumna leirakpana nongon numit ama loktraubi aduna magi macha ado puduna umangda hai thiba chatki tanja aduda nupa aduna leiriba mapham adugi akoibada uyanbagi makhol takhi maruda nupa aduna anakpada mi leire haiba khangbadagi ho kana lege aibu amukta kanbiyo haiduna laukhi maruda anakpada uyaliba miyoising aduna taraduna nupa adugi manakta lakhi masidagi nupa aduna thokhiba pumpa tamki aina u ama jalingida u adugi mathak lomdagi karigumba ama taraga aigi kokta sapu kan thomki maruda ai gyan mangkhre aina gyan lakpada mongsong amada leirami asumna thokhraba thodoksinga do mayamda tamki masidagi mayamna sagai saduna nupa adubu magi mayum phawba thinbirakhi loktraubina mana umongda chatpada magi macha adu puribadu karigi oiramgadaba manbagi aigi oinadi nupa aduna macha adu hathini kibadagi natraga angang aduna mabuk lamlaklabadi mana pithak nabagi damak pukhiba aniyasigi manungda ama oiramgadaba mali mayamgi mosu pongtu piramu asum tawduna nupa ado mayamna yumda puraklaba matung amaiba tanaduna magi makhong makhut sithariba ado layengki masidigi mayam punamak hanakhre hairiba numit adugi numidangda lekai miyam sulaktuna karamna tawribano loktraubidu kamaina tawbi wa ngangba ngambra paiba haibra mangba ngambra asigumlaba jat ki wahang kaya ama hang'i nupa aduna su mana khangba punamak tamli masidagi numidang thengjil lakpadagi lekai miyam su mayum da amuk hanakhre aduga nupa adusu chak ising saba loraga magi nupi angang singa nungai na tumkhre
नुमित्तुगी अहिंग नोंयाइदा नुपा अदुगी लेकाइदा लेबा हुइसिंगना लाक लाक्तुना खोंगी तौरिबा मौंग अदुदा लेकाइगी मिसिंग अदुसु किनादुना कनामता मपान थोंगदी तंजा अदुदा उमंगदा लोकट्राउबीगी मनाक्ता लेरुबा नुपा अदुगी मांगोलदा कनागुम्बा अमा करक्लगा थोंगदा खरोक खरोक खोरई अदुगा हुइसिंगना सुमांगदा हौना लाक लाक्तुना खोंगी तौरिबा सप्ता अदुदा इमुंगदा लेरिबा मिसिंग अदुदी कीबना थक थक निकलबनी असुमना लेरंबदगी आंगांग अमना यामना कन्ना कन्ना कप्पगी अहौबा मखोल अमा तारखी अदुगा आंगांग अदो खंकप कपलमलगा तुमिन लेखी मिकपतुदा युम अदुगी थोंजाव अदुदा करिगुंबा पोट अमना थोमजिल्लकपगुम दोंग लाउबा अहौबा मखोल अमा ताखी मखोल अदुदा इमुंगदा लेरिबा मियाम अदुदी मिहुन सुनद्री मसिदगी लेकाइगी हुइसिंग अदो अमुक खोंग खोंदुना थोंगालोमदा थोक्री अदुबु नुमित अदुगी अहिंग नोंगालमदाइ फावबा हुइसिंग अदो खोंबा लेपखिदि असुमना अहिंग अदु हौख्रे मथंगी नोंगालगा लोकट्राउबीगी मनाक्ता लेरुबा नुपा अदुगी युमगी मिसिंगना मपान थोरकपदा थोंजिन पान अदुदा पिकलिबा आंगांग अमगी तंखाइ तारबा हक्सांग अमा तारमी अमदी थोंग अमदी मांगोलदो इना पुंगांग ngang मधु उबदा युम अदुगी अहन हनुबी अदुदी मिहुन चेखत खिदुना वानथरिबनी पावदु लेकाइ मिसिंगसु तारादुना येंबा लांगनाखी मसिदगी मयामना अंगांग तंखाइ अदो धर्मगी ओइबा लाइसोन तिनसोन तौदुना फुमखी मसिनी लोकट्राउबी अदुगी साथीबा तौबु ngambagi पवारदो आसमना वारी असिदा पंजरिबा यामना साथीबा हिंसाबिगी सप्त्र चेनबा मीबु सुम्ब ngambagi पवारसु पाइबा लोकट्राउबी हारिबा सा असि पुलिस कांस्टेबल अमना थिंगनखिबगी वारीनी मयाम तामिनसी नुमित्तु कांस्टेबल सनायाई मागी नाइट टाइ हाइदुना मागी मथक थोंबा ऑफिसर अमगा लोनना मखोई नाइट ड्यूटी तौरिङै मतम अदुता कांस्टेबल सनायाई सही 93 सुरे मतम अदुदा मागी फोनदा मागी मचानुपीना ममा मसा ngamdre amta law haina koraki नुमित्तु थाबलसु यामना फै सनायाइना मागी मथक थोंबा अदुदा मागी नुपी मसा ngamdre हाइरी अमुक्ता चलुखिगे हाइजबदा याबिरदुना मागी काइनेटिक अमनबा अदु थौदुना नुमिदांगी पुंग 10 हेलकपा दुवाइदा मयुमलोमदा लाई माना हलकलिबा लंबी असि इको कोकपा लमहांग अमा नते नाकन येट ओय उगी उ ngaktani उमंगी मरक अदुदा लंबी अमा लई लंबी अदुदा सनायाई लाक्लिबनी हारिबा लंबी असि अयुक नुथिनगे मतमदा फावबा मियोय अमखक अनिखक चनदबा यामना हाइनबा मफमनी नुमिदांगदा सुरान थाबा थुई हाइदुना यामना किनबा मफमनी ngahan waidasु कैथेन कुमलकपा ममा मचा अनि सुरान थाबा वुकनदुना मकोक थदतलगा हालमखी मखोइगी मकोकतो ngasi फावबा थिबा फंगद्रि कायदना यामना किनबा लंबीनी हारिबा लंबी अदुदा सनायाइदो मागी काइनेटिक अमनबदु थौदुना लाक्लिबनी पुंचिक चिकपा उमंगदो मागी काइनेटिक की मखोल अदुना उंगलांग हे लांगले असुमना सनायाइना मागी काइनेटिक अदो असुम थोरकपदा खरा लापतकना उमंगी उमरकता नुपीगी मवोंग मानबा सारा मीरा बुटला करिनो खंगदबा अमा उगी मनाक्ता लेपगा लैबा अदो सनायाइना उखी सनायाई मधु उबदा कोकी सम चप युंगी गाड़ी अदो अरोइबिदा ngखटलगा थौरी हानदगी हौना लंबी असि सनायाइना कीदुना लैरिबा लंबीनी ममांगैदा मबोक होइना लंबी असि लोकट्राउबी अमदी मोइरांग साथीबी थुई हाइदुना वारी कया लिरंबा लैख्रै अदुगा मसिदा नतना लंबी असिदा बुटला सारा लोकट्राउबीरा करिनो खंगदबा अकीबा अमा उरुबदगी ngaubani haidana sanayaigi lekai adumaktada makhoi ahumsu mirun tadana naramlaga sikhibagi wari su lei madu mayam du mathang mathang sanayaigi makok asida insilluba leitana pangning da ningsing lei maram masina sanayai kiba asum asum henjil lakpadagi gari du phawba inthi nuwaina mamai chumba ngamlaktri tanja aduda sanayaigi gari ki maningda kudruk kudruk lawba makhol ama tarai मदुदा सनायाइना यामना कीना तुंग ओंथोकलगा येंगलुबदा मसम इसांग सांगबा ममित इराव लावबा मसा यामना पाबा नुपीगी महुंग मानबा अमा कन्न चेंदुना तानरकपदो उरी मदु उपदा सनायाइति हुव इमा आई सिबा तारे हाइदुना गाड़ी अदो अरोइबी स्पीड ता लेखटलगा थौरई
asumna thorokpana umangi lambidagi phanayamna sangna hendorakle masidagi tungda kudruk kudruk lawba makhol taba dusu takhidrei maduda sanayaina tungda leithoklaga jinglubada kana amata tadaraklamdri masidagi mahakna tungda yingluraga mamai ado mangda leithorakpada lambi mapanda khamlamba saktimal tata amada thumjinbadagi mahak chaina khara phangki adubu yamna kanna sokpati sokhodri maduda sanayaina thorai masak kananone lambi mayasida suk chawba tata ma khamjillamlibasibo ai hatke tawbani ne moigise asam ngang duna mahak magi gari ado amuk hogatuna start tawraga yumlomda lakhi magi makokta khara sokle aduga makut khuningsu hubat padagi i khara thokle mana mamai adu manga yegdabida thorokpadagi aduk chawkhraba tata ado uhodabadagi thomlibani haibasi khandabi makhai ngang duna lakpana mayum yori mana mayum yobadadi magi nupi ado amaiba manichanna laikat nabadagi khara phare haiduna leiramli amaiba aduna sanayai mapa thambal jauna kaurubu oiramli asomna sanayaina makok ikai kairga lakpa aduda mayamna kaidore haiduna hangi maruda sanayaina man ukhiba thingnakiba punamak tamki wafam adu mayamna su thajaki matungdadi amam atheng chatkanu hairamlaga amaiba ado chatkri asumna numidang aduma hokri mathangi nong nganbada sanayai magi duty gidamak amuk chatkhi maruda mahak umang ado phaurakpada tungmang nak yet koyeng jingi adubu ayuki pungan nganba matamnina kaisu toroktre aduga mi ataisu cycle thauraga chatpana chatpa makhoi mi mari manga khong no wari sana chatpana chatpa mi adum chatpanina sanayai kaya thoinadi kirudre asomna lakpana haujikti sanayai do magi station adu yori maruda mayamna amadi sanayai gi mathak thongba officer aduna magi makokta amadi makhutta soliba adugi maramda hangi maruda sanayaina mana ngarang loktraubi thingnakhibagi wari ado lirami adu mayamdi kibadi laradana nuksin lakhi maruda sanayai do yamna nungai jakhidi mayamna hairi nangi loktraubi haibadudi thaina chawkhatringai gi wani haujikpu loktraubi kaina lairedi thongaga chagene madugi sado yamna hawi hainabani asumna mayamna kareng kathaina ba aduda sanayaina aina thingnaribado loktraubini madu oina thingnabagi phabani noidaga thingnaradi ubada dana thi chitna sibu sirani sanayagi waduda magi mathak thongba officer ado khara sauningdura mali mana hairi hai kadai da no loktraubi thoi ai do ha ai koi horen chalagi yemusi karigumba tholoklabadi phai aduga tholoktrabadi sanayai nang nasana pariba nongaidu thangatlaga nakhong namana pungani lepkadabani nathak thongbo officer da karemnabagi khanglabra wadu tabada sanayaina adudi sar horen kargumba thoroklagana aina haiba chumbagi horen karimana pigani asumna sanayaina hang mardo officer aduna aigi thage tolop tangkhai ama nongonda pige asi haina mayam mamangda hainari asumna matamadu hokibana numidangi pung 13 helakle maruda sanayai amadi magi kangbuga magi sar aduga punna ngarang sanayai na loktraubi thingnakiba mafam aduda lakhi asumna lakpana makhoi loktraubi thokpa umangi lambi ado yorokle makhoi jip amada pulap lakpani umang adugi saktam adu ubata constable sing adudi wakhalda akiba pui hingcha yaitamba manba chawraba using amadi masha ngakta ngairaba using aduna makhoi bu phagadabagi makhut tingthorpagum khalli asumna lakpada constable sanayaina hairi sar mafam masidagi khungna chalasi aikhoi mayam ama sumana chatladi loktraubido kiduna thoroklaroi aduna aikhoi jipse swaida khamlamasi aduga aikhoi gi mangda mi ama chatlallaga laptakna aikhoi na inerasi madu natrabati loktraubidu thoroklaroi bo wadu tabada saraduna makhoi gi loinamak gari deki kumtharana ba hairami aduga makhoi gi marakta ama makhoi mayam gi mamangda chatna basu hairami wafam adu constable sing aduna amata yaramdi maramdi makhoi su kiribani maruda sanayaina kirabo ngasai di yamnu khidaine chalo numai supari dubu ai dinga numai supai bunati chalo ne asumna hairakpata sar aduna atamna constable amata yathang torami mastegi upai leitiduna constable ado
ꯃꯈꯣꯏ ꯃꯌꯥꯝꯒꯤ ꯃꯃꯥꯡꯗ ꯄꯔꯞ ꯆꯠꯂꯤ ꯑꯁꯝꯅ ꯆꯠꯄꯗ ꯀꯗꯣꯝꯗꯒꯤꯅꯣ ꯈꯪꯍꯧꯗꯦ ꯎꯃꯪꯒꯤ ꯎꯁꯤꯡ ꯑꯗꯨꯒꯤ ꯃꯔꯨꯝ ꯑꯃꯗꯒꯤ ꯂꯣꯛꯇ꯭ꯔꯥꯎꯕꯤ ꯑꯃ ꯆꯦꯟꯊꯣꯔꯛꯂꯒ ꯃꯥꯡꯗ ꯆꯠꯂꯤꯕ ꯅꯨꯄꯥ ꯑꯗꯣ ꯅꯝꯁꯤꯟꯗꯨꯅ ꯐꯥꯔꯒ ꯄꯨꯈꯤꯅꯅꯕ ꯍꯣꯠꯅꯔꯛꯏ ꯃꯗꯨ ꯎꯕꯗ ꯁꯅꯥꯌꯥꯏ ꯑꯃꯗꯤ ꯁꯥꯔ ꯑꯗꯨ ꯌꯥꯎꯅ ꯃꯈꯣꯏ ꯃꯌꯥꯝ ꯂꯥꯎ ꯈꯣꯡꯗꯨꯅ ꯀꯟꯁꯇꯦꯕꯜ ꯑꯗꯨꯒꯤ ꯃꯅꯥꯛꯇ ꯆꯦꯟꯁꯤꯜꯂꯤ ꯃꯗꯨꯗ ꯂꯣꯛꯇ꯭ꯔꯥꯎꯕꯤ ꯑꯗꯣ ꯆꯦꯟꯁꯤꯜꯂꯛꯂꯤꯕ ꯃꯌꯥꯝ ꯑꯗꯨꯗ ꯌꯦꯡꯊꯣꯔꯛꯏ ꯑꯗꯨꯒ ꯈꯣꯡꯂꯩ ꯊꯨꯅ ꯎꯃꯪꯒꯤ ꯑꯃꯝꯕ ꯃꯔꯛꯇ ꯆꯦꯟꯁꯤꯟꯈꯤ ꯃꯗꯨꯗ ꯁꯥꯔ ꯑꯗꯨꯅ ꯅꯣꯡꯃꯩ ꯀꯥꯞꯁꯤꯟꯅꯅꯕ ꯑꯣꯔꯗꯔ ꯇꯧꯔꯛꯄꯗꯒꯤ ꯂꯣꯛꯇ꯭ꯔꯥꯎꯕꯤ ꯑꯗꯨꯅ ꯆꯦꯟꯁꯤꯟꯈꯤꯕ ꯃꯥꯏꯀꯩ ꯑꯗꯣꯝꯗ ꯅꯣꯡꯃꯩ ꯔꯥꯎꯟ ꯀꯌꯥ ꯀꯥꯞꯁꯤꯟꯈꯤ ꯑꯗꯨꯕꯨ ꯂꯣꯛꯇ꯭ꯔꯥꯎꯕꯤ ꯑꯗꯨꯗꯤ ꯑꯗꯨꯃꯛ ꯆꯦꯟꯈ꯭ꯔꯦ ꯃꯁꯤꯗꯒꯤ ꯁꯥꯔ ꯑꯗꯨꯅ ꯃꯈꯣꯏꯒꯤ ꯁ꯭ꯇꯦꯁꯟ ꯑꯗꯨꯗ ꯄ꯭ꯔꯞ ꯆꯠꯅꯅꯕ ꯍꯥꯏꯕꯗꯒꯤ ꯃꯈꯣꯏ ꯃꯌꯥꯝ ꯖꯤꯞꯇ ꯇꯣꯡꯗꯨꯅ ꯈꯣꯡꯂꯩ ꯊꯨꯅ ꯃꯈꯣꯏꯒꯤ ꯄꯨꯂꯤꯁ ꯁ꯭ꯇꯦꯁꯟ ꯑꯗꯨꯗ ꯂꯥꯛꯈꯤ ꯃꯗꯨꯗ ꯃꯌꯥꯝꯅ ꯃꯈꯣꯏꯒꯤ ꯃꯥꯡꯗ ꯆꯠꯍꯟꯈꯤꯕ ꯅꯨꯄꯥ ꯑꯗꯨꯗ ꯀꯃꯥꯏ ꯇꯧꯏ ꯅꯪꯉꯣꯟꯗ ꯀꯔꯤ ꯇꯧꯔꯛꯏ ꯅꯪꯉꯣꯟꯗ ꯀꯔꯤ ꯇꯧꯔꯛꯑꯝꯃꯤ ꯍꯥꯏꯅ ꯍꯪꯉꯤ ꯃꯗꯨꯗ ꯅꯨꯄꯥ ꯑꯗꯨꯅ ꯑꯩꯒꯤ ꯈꯧꯔꯤꯁꯤ ꯃꯦꯠꯂꯒ ꯃꯌꯥ ꯀꯥꯊꯣꯔꯛꯂꯝꯃꯤ ꯑꯗꯨꯒ ꯃꯃꯤꯠꯁꯨ ꯂꯥꯎꯊꯣꯔꯛꯏ ꯑꯗꯨꯒ ꯃꯥꯒꯤ ꯃꯅꯝꯗꯣ ꯑꯄꯠꯄ ꯆꯔꯨꯒꯤ ꯃꯆꯨꯝꯗꯨꯒꯤ ꯃꯅꯝ ꯅꯝꯃꯤ ꯑꯗꯨꯒ ꯃꯥꯅ ꯆꯦꯜꯂꯝꯗꯥꯏꯗ ꯑꯩꯒꯤ ꯁꯝ ꯈꯔ ꯐꯣꯏꯔꯒ ꯄꯨꯈꯤ ꯑꯁꯤ ꯍꯥꯏꯅ ꯀꯟꯁꯇꯦꯕꯜ ꯑꯗꯨꯅ ꯋꯥꯔꯤ ꯁꯥꯔꯛꯈꯤ ꯑꯁꯣꯝꯅ ꯁꯅꯥꯌꯥꯏꯗꯣ ꯃꯥꯅ ꯍꯥꯏꯕ ꯆꯨꯝꯕꯒꯤ ꯁꯦꯟ ꯐꯪꯈꯤ ꯊꯧꯗꯣꯛ ꯑꯗꯨꯒꯤ ꯃꯇꯨꯡꯗꯒꯤꯗꯤ ꯂꯣꯛꯇ꯭ꯔꯥꯎꯕꯤ ꯑꯗꯣ ꯑꯃꯨꯛ ꯍꯟꯅ ꯎꯈꯤꯗ꯭ꯔꯦ ꯉꯁꯥꯏ ꯃꯈꯣꯏ ꯃꯌꯥꯝꯅ ꯅꯣꯡꯃꯩ ꯀꯥꯞꯁꯤꯟꯕ ꯑꯗꯨꯗ ꯄꯥꯟꯕꯗꯒꯤ ꯎꯃꯪ ꯑꯗꯨꯗ ꯁꯤꯈ꯭ꯔꯕ꯭ꯔꯥ ꯅꯠꯇ꯭ꯔꯒ ꯊꯧꯗꯣꯛ ꯑꯗꯨꯗꯒꯤ ꯀꯤꯗꯨꯅ ꯎꯃꯪ ꯑꯗꯨ ꯊꯥꯗꯣꯛꯇꯨꯅ ꯆꯠꯈ꯭ꯔꯕ꯭ꯔꯥ ꯀꯅꯥ ꯑꯃꯠꯇꯅ ꯈꯪꯈꯤꯗ꯭ꯔꯦ ꯊꯧꯗꯣꯛ ꯑꯁꯤ ꯉꯁꯤꯗꯒꯤ ꯆꯍꯤ ꯈꯔꯒꯤ ꯃꯃꯥꯡꯗ ꯊꯣꯛꯈꯤꯕꯅꯤ ꯍꯧꯖꯤꯛ ꯏꯄꯨ ꯁꯅꯥꯌꯥꯏꯁꯨ ꯅꯣꯡꯒꯥꯈ꯭ꯔꯦ ꯏꯄꯨ ꯁꯅꯥꯌꯥꯏꯒꯤ ꯃꯆꯥ ꯑꯍꯨꯝꯅꯤ ꯅꯨꯄꯤ ꯑꯅꯤ ꯅꯨꯄꯥ ꯑꯃꯅꯤ ꯍꯧꯖꯤꯛ ꯃꯈꯣꯏ ꯂꯣꯏꯅ ꯃꯌꯨꯝ ꯄꯥꯜꯂꯦ ꯑꯗꯨꯒ ꯃꯆꯥꯅꯨꯄꯥ ꯑꯗꯨꯅ ꯍꯧꯖꯤꯛ ꯊꯧꯕꯥꯜꯒꯤ ꯄ꯭ꯔꯥꯏꯚꯦꯠ ꯁ꯭ꯀꯨꯜ ꯑꯃꯗ ꯑꯣꯖꯥ ꯑꯣꯏꯔꯤ ꯋꯥꯔꯤ ꯑꯁꯤ ꯃꯇꯥꯡ ꯑꯁꯤꯗ ꯂꯣꯏꯖꯔꯤ ꯋꯥꯔꯤ ꯑꯁꯤ ꯔꯤꯌꯦꯜ ꯁ꯭ꯇꯣꯔꯤꯗ ꯕꯦꯖ ꯇꯧꯕ ꯋꯥꯔꯤꯅꯤ ꯋꯥꯔꯤ ꯑꯁꯤꯗ ꯁꯣꯏꯈꯤꯕ ꯂꯥꯟꯈꯤꯕ ꯌꯥꯎꯔꯕꯁꯨ ꯇꯥꯕꯤꯔꯤꯕꯁꯤꯡꯅ ꯄꯨꯛꯆꯦꯜ ꯆꯥꯎꯅ ꯉꯥꯛꯄꯤꯒꯅꯤ ꯃꯊꯪꯒꯤ ꯋꯥꯔꯤꯁꯤ ꯑꯃꯨꯛ ꯃꯌꯥꯝ ꯄꯨꯟꯅ ꯇꯥꯃꯤꯟꯅꯁꯤ ꯀꯣꯂꯦꯖ ꯑꯃꯗ ꯇꯝꯕ ꯃꯈꯣꯏ ꯁꯥꯇ꯭ꯔ ꯁꯥꯇ꯭ꯔꯤ ꯄꯨꯟꯅ 10 ꯀꯣꯂꯦꯖ ꯃꯇꯝ ꯂꯣꯏꯗꯨꯅ ꯀꯥꯎꯟꯇꯤꯟ ꯑꯃꯗ ꯑꯆꯥ ꯑꯊꯛ ꯈꯔ ꯆꯥꯔꯤ ꯃꯗꯨꯗ ꯑꯆꯥꯄꯣꯠ ꯆꯥꯔꯤꯕ ꯃꯈꯣꯏ ꯃꯌꯥꯝꯁꯤꯡ ꯑꯗꯨꯒꯤ ꯃꯔꯛꯇꯒꯤ ꯅꯨꯄꯥ ꯑꯃꯅ ꯑꯩꯈꯣꯏ ꯃꯌꯥꯝꯁꯤ ꯁꯨꯃꯥꯏꯅ ꯀꯥꯟꯇꯤꯟꯗ ꯈꯔ ꯄꯨꯟ ꯍꯣꯇꯦꯜꯗ ꯈꯔ ꯄꯨꯟ ꯁꯨꯝ ꯂꯩꯔꯦ ꯑꯗꯣ ꯀꯗꯥꯏꯗꯅꯣꯃ ꯄꯤꯛꯅꯤꯛ ꯍꯥꯏꯒꯗ꯭ꯔꯥ ꯁ꯭ꯀꯥꯁꯜ ꯍꯥꯏꯒꯗ꯭ꯔꯥ ꯐꯤꯌꯔꯦꯜ ꯍꯥꯏꯒꯗ꯭ꯔꯥ ꯅꯠꯇ꯭ꯔꯒ ꯄꯥꯔꯇꯤ ꯍꯥꯏꯒꯗ꯭ꯔꯥ ꯑꯃꯗꯤ ꯁꯤꯟꯕ ꯐꯩ ꯀꯩꯅꯣ ꯇꯥꯟꯖꯥ ꯑꯗꯨꯗ ꯗꯤꯄꯛꯅ ꯍꯣꯏꯅꯦ ꯄꯦꯅꯥꯂꯣꯛꯅ ꯍꯥꯏꯕꯁꯨ ꯍꯥꯏꯕꯅꯤ ꯑꯩꯈꯣꯏ ꯀꯗꯥꯏꯗꯅꯣꯃ ꯑꯃꯨꯛꯇꯪꯗꯤ ꯄꯨꯟꯕ ꯐꯩꯀꯣ ꯃꯃꯥꯟꯅꯕ ꯑꯅꯤꯗꯨꯒꯤ ꯋꯥꯗꯨ ꯇꯥꯕꯗ ꯃꯈꯣꯏ ꯃꯌꯥꯝꯒꯤ ꯃꯔꯛꯇ ꯌꯥꯎꯔꯤꯕ ꯗꯥꯄꯤꯅ ꯌꯥꯏ ꯑꯗꯨ ꯀꯩꯗꯧꯉꯩ ꯆꯠꯁꯦ ꯍꯥꯏꯕꯅꯣ ꯆꯠꯅꯤꯡꯕ ꯂꯝꯗꯣ ꯍꯦꯛꯇ ꯍꯥꯏꯔꯛꯑꯣ ꯃꯗꯨ ꯐꯥꯎꯕ ꯄꯨꯕꯒꯤ ꯗꯥꯏꯇꯗꯣ ꯑꯩ ꯂꯧꯔꯒꯦ ꯃꯗꯨꯗ ꯂꯤꯂꯤꯅ ꯑꯗꯣ ꯃꯌꯥꯝ ꯑꯔꯥꯞꯄ ꯃꯐꯝꯗꯗꯤ ꯆꯠꯀꯨꯝꯁꯤꯀꯣ ꯑꯗꯨꯒ ꯅꯨꯡꯊꯤꯜꯒꯤ ꯄꯨꯡ 2-3 ꯑꯗꯨꯋꯥꯏꯗ ꯍꯜꯂꯛꯅꯕꯁꯨ ꯇꯧꯁꯤ ꯃꯗꯨꯗ ꯂꯤꯂꯤꯒꯤ ꯕꯣꯏꯐ꯭ꯔꯦꯟ ꯄꯣꯂꯤꯅ ꯑꯦꯔꯥ ꯑꯗꯨꯒꯤ ꯅꯪꯅ ꯋꯥꯕꯤꯌꯨ ꯍꯥꯏꯕ꯭ꯔꯣ ꯅꯨꯃꯤꯠ ꯇꯥꯈ꯭ꯔꯒꯅ ꯑꯩꯈꯣꯏꯗ ꯀꯣꯛ ꯅꯠꯇ꯭ꯔꯣ ꯑꯁꯣꯝꯅ ꯃꯌꯥꯝꯗ ꯋꯥ ꯅꯣꯛꯂꯤ ꯃꯁꯤꯗꯒꯤ ꯂꯥꯛꯂꯤꯕ ꯗꯦꯠ 27 ꯑꯁꯤꯗ ꯆꯠꯂꯁꯤ ꯍꯥꯏꯅꯗꯨꯅ ꯋꯥꯔꯦꯞꯅꯔꯤ ꯆꯠꯀꯗꯧꯔꯤꯕ ꯃꯐꯝ ꯃꯗꯨ ꯃꯈꯣꯏꯅ ꯂꯩꯔꯤꯕ ꯖꯒꯥ ꯑꯗꯨꯒ ꯌꯥꯝꯅ ꯂꯥꯞꯅꯩ ꯑꯗꯨꯕꯨ ꯌꯥꯝꯅ ꯐꯖꯕ ꯄꯨꯛꯅꯤꯡ ꯍꯨꯕ ꯁꯤꯅꯔꯤ ꯀꯌꯥ ꯂꯩꯕꯅ ꯆꯠꯁꯤ ꯍꯥꯏꯅꯈꯤꯕꯅꯤ ꯍꯥꯏꯔꯤꯕ ꯃꯐꯝ ꯑꯗꯨ ꯆꯤꯡꯅꯨꯡ ꯃꯥꯅꯨꯡ ꯑꯣꯏꯅ ꯇꯧꯏ ꯑꯃꯗꯤ ꯈꯨꯟ ꯌꯥꯝꯅ ꯇꯥꯗꯕ ꯌꯨꯝ 3-4ꯅ ꯂꯩꯀꯥꯏ ꯑꯃ ꯑꯣꯏꯅ ꯂꯩꯕ ꯌꯨꯝ ꯂꯟꯅ ꯇꯥꯕ ꯂꯝ ꯑꯃꯅꯤ ꯃꯐꯝ ꯑꯗꯨꯗ ꯒꯥꯔꯤ ꯊꯥꯎ ꯐꯥꯎꯕ ꯐꯪꯂꯝꯗꯦ ꯑꯃꯗꯤ ꯅꯦꯠꯋꯥꯔꯛ ꯐꯦꯁꯤꯂꯤꯇꯤꯁꯨ ꯌꯥꯝꯅ ꯅꯦꯝꯃꯤ ꯐꯪꯕꯒꯤꯗꯤ ꯐꯪꯏ ꯑꯗꯨꯕꯨ ꯀꯣꯏꯆꯦꯟ ꯆꯦꯜꯂꯒ ꯅꯦꯠꯋꯥꯔꯛ ꯊꯤꯔꯒ ꯇꯧꯕ ꯇꯥꯔꯝꯃꯤ ꯑꯁꯣꯝꯅ ꯃꯇꯝꯗꯤ ꯑꯁꯨꯝ ꯍꯧꯈꯤꯕꯅ ꯃꯈꯣꯏ ꯅꯨꯄꯥ ꯅꯨꯄꯤ ꯄꯨꯟꯅ ꯃꯈꯣꯏ 10ꯗꯣ ꯒꯥꯔꯤ 3ꯗ ꯆꯠꯈꯤ ꯕꯣꯂꯦꯔꯣ ꯑꯃ ꯑꯗꯨꯒ ꯚꯦꯟ 2ꯒ ꯄꯨꯟꯅ 3ꯅꯤ ꯃꯅꯤꯡ ꯊꯪꯕꯗ ꯊꯧꯔꯛꯂꯤꯕ ꯚꯦꯟ ꯑꯗꯨꯗꯤ ꯃꯤ ꯏꯇꯣꯡ ꯇꯣꯡꯗꯦ ꯃꯗꯨꯗ ꯃꯈꯣꯏꯅ ꯊꯣꯡ ꯊꯥꯛꯄꯗ ꯁꯤꯖꯤꯟꯅꯒꯗꯕ ꯄꯣꯠ ꯆꯩ ꯆꯦꯡ ꯆꯥꯛ ꯘꯤ ꯍꯋꯥꯏ ꯁꯤꯡ ꯌꯦꯟ ꯀꯣꯔꯐꯨ ꯀꯣꯔꯐꯥꯡ ꯐꯝꯅꯅꯕ ꯐꯛ ꯑꯃꯗꯤ ꯑꯇꯩ ꯄꯣꯠꯂꯝꯁꯤꯡ ꯍꯥꯞꯇꯨꯅ ꯄꯨꯔꯛꯂꯤꯕꯅꯤ ꯑꯁꯣꯝꯅ ꯃꯈꯣꯏꯅ ꯂꯥꯛꯄꯅ ꯃꯈꯣꯏꯅ ꯆꯠꯀꯦ ꯅꯤꯡꯂꯤꯕ ꯃꯐꯝ ꯑꯗꯨ ꯌꯧꯁꯤꯜꯂꯛꯂꯤ ꯃꯈꯣꯏꯅ ꯃꯐꯝ ꯑꯗꯨ ꯌꯧꯔꯛꯄꯗ ꯌꯥꯝꯅ ꯍꯔꯥꯎꯅꯈꯤ ꯃꯥꯒꯤ ꯐꯣꯟ ꯄꯨꯊꯣꯛꯅꯗꯨꯅ ꯚꯤꯗꯤꯑꯣ ꯅꯝꯕ ꯐꯣꯇꯣ ꯅꯝꯕ ꯌꯥꯝꯅ ꯅꯨꯡꯉꯥꯏꯅꯔꯤ ꯃꯇꯥꯡ ꯑꯗꯨꯗ ꯇꯌꯥꯡꯅ ꯌꯣꯏꯃꯌꯥꯏꯗ ꯍꯪꯉꯛꯏ ꯅꯤꯄꯥ ꯅꯪꯗꯤ ꯃꯐꯝꯁꯤ ꯀꯃꯥꯏ ꯈꯪꯉꯤꯅꯣ ꯐꯖꯩ ꯋꯥꯅꯤ ꯃꯗꯨꯗ ꯌꯣꯏꯃꯌꯥꯏꯅ ꯅꯤꯄꯥ ꯑꯩꯁꯨ ꯍꯥꯟꯅ ꯈꯪꯗꯦꯗ
ꯌꯨꯇ꯭ꯌꯨꯕꯇ ꯕ꯭ꯂꯣꯒꯔ ꯑꯃꯅ ꯍꯥꯏꯔꯛꯄꯗꯒꯤ ꯑꯩꯁꯨ ꯈꯪꯕꯅꯦ ꯃꯥꯅ ꯚꯤꯗꯤꯑꯣ ꯑꯗꯨꯗ ꯎꯠꯂꯤꯕꯗꯨꯒ ꯍꯥꯏꯔꯒꯗꯤ ꯃꯤꯠꯅ ꯎꯕꯁꯤꯅ ꯍꯦꯟꯅ ꯐꯖ ꯂꯩꯔꯝꯃꯤ ꯑꯗꯣ ꯑꯩꯈꯣꯏ ꯃꯝꯗ꯭ꯔꯤꯉꯩꯗ ꯌꯨꯝꯗ ꯍꯟꯁꯤꯀꯣ ꯃꯗꯨꯗ ꯇꯌꯥꯟꯅ ꯀꯩꯒꯤꯅꯣꯅꯦ ꯅꯤꯄꯥ ꯌꯣꯏꯃꯌꯥꯏꯅ ꯀꯩꯁꯨ ꯇꯧꯗꯦꯗ ꯅꯨꯄꯤꯁꯤꯡ ꯌꯥꯎꯕꯅꯤꯅ ꯅꯨꯡꯉꯥꯏꯇꯦ ꯍꯥꯏꯕꯅꯤꯗ ꯋꯥꯗꯨ ꯇꯥꯕꯗ ꯃꯌꯥꯝꯅ ꯑꯣꯀꯦ ꯕ꯭ꯔꯣ ꯍꯥꯏꯗꯨꯅ ꯂꯥꯎꯅꯔꯛꯏ ꯑꯗꯨꯕꯨ ꯌꯣꯏꯃꯌꯥꯏꯅ ꯀꯔꯤꯒꯨꯝꯕ ꯋꯥꯐꯝ ꯑꯃꯗꯤ ꯂꯣꯠꯁꯤꯟꯈꯤ ꯑꯁꯨꯝꯅ ꯃꯈꯣꯏ ꯃꯐꯝ ꯑꯗꯨꯒꯤ ꯅꯨꯡꯂꯛꯇ ꯆꯦꯟꯕ ꯇꯨꯔꯦꯜ ꯑꯃꯒꯤ ꯃꯅꯥꯛꯇ ꯃꯈꯣꯏꯒꯤ ꯄꯣꯠ ꯆꯩ ꯄꯨꯝꯅꯃꯛ ꯂꯧꯊꯗꯨꯅ ꯊꯣꯡ ꯊꯥꯛꯅꯅꯕ ꯁꯦꯝ ꯁꯥꯔꯛꯏ ꯃꯐꯝ ꯑꯗꯨꯋꯥꯏꯗ ꯃꯤꯁꯤꯡꯁꯨ ꯂꯥꯛꯂꯝꯕꯒꯤ ꯊꯣꯡ ꯊꯥꯛꯂꯝꯕꯒꯤ ꯃꯐꯝ ꯑꯃꯗꯤ ꯄꯣꯠ ꯆꯩ ꯀꯌꯥ ꯑꯃꯁꯨ ꯆꯩꯈꯥꯏꯗꯨꯅ ꯂꯩꯔꯤ ꯃꯗꯨ ꯃꯌꯥꯝꯗꯨ ꯕꯝꯀꯤꯝꯅ ꯄꯨꯂꯞ ꯈꯣꯝꯖꯤꯜꯂꯒ ꯃꯩ ꯊꯥꯗꯣꯛꯂꯤ ꯃꯗꯨ ꯎꯕꯗ ꯃꯌꯥꯝꯅ ꯈꯨꯕꯥꯛ ꯄꯣꯔꯣꯛ ꯄꯣꯔꯣꯛ ꯈꯨꯏ ꯑꯗꯨꯒ ꯍꯥꯏꯔꯛꯏ ꯃꯥꯂꯦꯝꯁꯦ ꯕꯝꯀꯤꯝ ꯍꯣꯏꯒꯨꯝꯕ ꯉꯥꯛꯇ ꯂꯩꯔꯕꯗꯤ ꯁꯤꯠ ꯅꯥꯟꯒꯗꯧꯕ ꯃꯥꯜꯂꯤꯀꯣ ꯃꯗꯨꯗ ꯕꯝꯀꯤꯝꯅ ꯁꯤꯠ ꯅꯥꯟꯒꯗꯧꯕ ꯃꯥꯜꯂꯤ ꯍꯥꯏꯕꯒꯤ ꯃꯍꯨꯠ ꯁꯤꯠ ꯅꯥꯟꯒꯅꯤ ꯍꯥꯏꯕꯗ ꯀꯔꯤ ꯀꯥꯏꯕꯒꯦ ꯃꯗꯨꯗ ꯃꯌꯥꯝꯅ ꯆꯨꯝꯃꯤ ꯆꯨꯝꯃꯤ ꯍꯥꯏꯒꯗꯕꯅꯤ ꯁꯤꯠ ꯅꯥꯟꯒꯗꯕꯅꯤꯀꯣ ꯑꯁꯨꯝꯅ ꯍꯥꯏꯔꯒ ꯃꯌꯥꯝꯗꯣ ꯋꯥꯍꯟꯅꯣꯛꯏ ꯃꯗꯨꯗ ꯇꯌꯥꯜꯅ ꯃꯈꯥꯕꯨꯗꯤ ꯁꯤꯠ ꯅꯥꯜꯂꯤ ꯍꯥꯏꯕꯨ ꯑꯇꯤꯌꯥ ꯃꯊꯛꯇꯤ ꯕꯝꯀꯤꯝꯅ ꯊꯥꯔꯤꯕ ꯄ꯭ꯂꯥꯁꯇꯤꯛ ꯆꯦꯔꯪ ꯑꯪꯀꯜ ꯆꯤꯞ ꯃꯀꯨꯒꯤ ꯃꯩꯈꯨ ꯃꯁꯤ ꯃꯌꯥꯝꯗꯨꯅ ꯃꯣꯠꯁꯤꯜꯂꯤ ꯍꯥꯏꯕꯁꯤꯁꯨ ꯀꯥꯎꯗꯕ ꯐꯩ ꯃꯗꯨꯗ ꯕꯝꯀꯤꯝꯅ ꯑꯅꯤꯃꯛ ꯃꯨꯠꯀꯗꯧ ꯁꯔꯨꯛ ꯑꯃꯗꯤ ꯁꯦꯡꯂꯝꯕ ꯐꯩꯅ ꯍꯥ ꯐꯠꯇ꯭ꯔꯣ ꯑꯁꯨꯝꯅ ꯃꯈꯣꯏ ꯈꯔ ꯑꯃꯅ ꯃꯐꯝ ꯑꯗꯨꯒꯤ ꯑꯇꯩ ꯃꯐꯝꯁꯤꯡꯗ ꯂꯦꯞ ꯂꯦꯞꯇꯨꯅ ꯐꯣꯇꯣ ꯀꯥꯞꯂꯤ ꯑꯗꯨꯒ ꯑꯇꯣꯞꯄ ꯃꯐꯝ ꯑꯃꯗꯅ ꯃꯈꯣꯏ ꯈꯔꯅ ꯌꯥꯝꯅ ꯀꯟꯅ ꯊꯣꯡ ꯊꯥꯛꯂꯤ ꯑꯁꯨꯝꯅ ꯃꯇꯝꯗꯨ ꯍꯧꯖꯤꯟꯈꯤꯕꯅ ꯑꯌꯨꯛꯀꯤ ꯄꯨꯡ 12 ꯍꯦꯜꯂꯛꯄꯗ ꯃꯈꯣꯏ ꯆꯥꯕ ꯊꯛꯄ ꯇꯧꯈꯤ ꯑꯗꯨꯒ ꯄꯨꯡ 1 ꯇꯥꯔꯛꯄꯗ ꯀꯣꯜꯂꯤꯛꯁꯤꯡ ꯑꯗꯨ ꯐꯦꯡꯕ ꯆꯥꯝꯕ ꯇꯧꯗꯨꯅ ꯄꯣꯠ ꯆꯩ ꯂꯣꯏꯁꯤꯜꯂꯦ ꯃꯁꯤꯒꯤ ꯃꯇꯨꯡ ꯃꯈꯣꯏ ꯃꯇꯝꯁꯨ ꯉꯜꯂꯤ ꯍꯥꯏꯗꯨꯅ ꯃꯐꯝ ꯈꯔꯗ ꯀꯣꯏꯊꯣꯛꯂꯝꯃꯤ ꯑꯗꯨꯕꯨ ꯌꯣꯏꯃꯌꯥꯏꯅꯗꯤ ꯃꯐꯝ ꯑꯁꯤꯗꯒꯤ ꯃꯈꯣꯏꯒꯤ ꯌꯨꯝꯗꯨ ꯌꯥꯝꯅ ꯂꯥꯞꯄꯤ ꯑꯗꯨꯅ ꯉꯟꯒꯦ ꯉꯟꯖꯔꯁꯅꯨ ꯆꯠꯂꯁꯤ ꯍꯥꯏꯗꯨꯅ ꯌꯥꯝꯅ ꯀꯟꯅ ꯍꯥꯏꯔꯝꯃꯤ ꯑꯗꯨꯕꯨ ꯃꯌꯥꯝꯅ ꯀꯔꯤꯅꯣ ꯌꯣꯏꯃꯌꯥꯏ ꯄꯥꯈꯪ ꯅꯠꯇꯗꯧꯅ ꯅꯨꯃꯤꯠ ꯇꯥꯕꯕꯨ ꯑꯗꯨꯛ ꯌꯥꯝꯅ ꯀꯤꯔꯤꯕꯗꯨꯕꯨ ꯀꯔꯤꯒꯤꯅꯣ ꯅꯨꯃꯤꯠ ꯇꯥꯔꯒꯅ ꯁ꯭ꯋꯥꯏꯗ ꯑꯍꯤꯡ ꯂꯦꯛꯊꯣꯛꯂꯒ ꯂꯣꯏꯔꯦ ꯍꯥꯏꯗꯨꯅ ꯀꯔꯦꯝꯅꯔꯝꯃꯤ ꯃꯁꯤꯗꯒꯤ ꯃꯌꯥꯝꯗꯣ ꯅꯣꯛꯄꯒ ꯂꯥꯡꯕꯒ ꯂꯝ ꯐꯖ ꯐꯖꯕ ꯌꯦꯡꯉꯤ ꯁꯣꯝꯗ ꯅꯥꯀꯟ ꯑꯃꯗꯅ ꯈꯨꯜ ꯑꯗꯨꯒꯤ ꯃꯈꯣꯏ ꯅꯨꯄꯥ ꯑꯅꯤꯈꯛ ꯊꯕꯛ ꯆꯠꯂꯨꯕꯗꯒꯤ ꯍꯜꯂꯛꯏ ꯃꯈꯣꯏ ꯌꯨꯁꯨ ꯉꯥꯎꯔꯤ ꯑꯗꯨꯅ ꯃꯈꯣꯏ ꯑꯅꯤꯅ ꯂꯝꯕꯤꯗꯨꯃ ꯀꯣꯏꯊꯨꯡ ꯊꯨꯡꯅ ꯂꯥꯛꯏꯕꯗꯣ ꯁꯥꯏꯀꯜ ꯃꯃꯥꯏꯗꯣ ꯐꯥꯕ ꯉꯝꯗ꯭ꯔꯤ ꯃꯇꯝꯁꯤ ꯅꯨꯃꯤꯗꯥꯡ ꯋꯥꯏꯔꯝꯒꯤ ꯄꯨꯡ 4 ꯇꯥꯁꯤꯜꯂꯛꯂꯕꯅꯤ ꯑꯁꯨꯝꯅ ꯈꯨꯜ ꯑꯗꯨꯒꯤ ꯅꯨꯄꯥ ꯃꯈꯣꯏ ꯑꯅꯤꯅ ꯁꯥꯏꯀꯜ ꯊꯧꯔꯒ ꯑꯁꯨꯝ ꯂꯥꯛꯄꯗ ꯒꯥꯔꯤ ꯚꯦꯟ ꯑꯃ ꯌꯥꯝꯈ꯭ꯔꯕ ꯄꯣꯠ ꯃꯌꯥꯝ ꯑꯃ ꯃꯊꯛꯇ ꯄꯨꯟꯈꯠꯂꯒ ꯊꯧꯈꯤ ꯃꯗꯨ ꯎꯕꯗ ꯅꯨꯄꯥ ꯑꯃꯅ ꯚꯥꯏ ꯌꯦꯡꯉꯣ ꯑꯩꯈꯣꯏ ꯁ꯭ꯋꯥꯏꯁꯦ ꯃꯌꯥꯝꯅ ꯐꯖꯩ ꯍꯥꯏꯗꯅ ꯌꯦꯡꯕ ꯂꯥꯛꯏ ꯃꯁꯤ ꯑꯩꯗꯤ ꯁꯨꯡꯄꯥꯝ ꯄꯥꯝꯗꯦ ꯚꯥꯏ ꯀꯩꯒꯤ ꯄꯥꯝꯗꯤꯅꯣꯅꯦ ꯍꯥꯏꯁꯤꯕꯣ ꯃꯈꯣꯏꯅ ꯃꯐꯝꯁꯤꯗ ꯂꯥꯛꯄꯗ ꯚꯥꯏꯗ ꯀꯌꯥꯝ ꯀꯥꯏꯒꯅꯤ ꯚꯥꯏ ꯌꯥꯝ ꯀꯥꯏ ꯌꯦꯡꯉꯨꯅꯦ ꯃꯈꯣꯏꯅ ꯃꯐꯝꯁꯤꯗ ꯂꯥꯛꯁꯤꯜꯂꯒ ꯃꯊꯤꯕꯣꯡꯁꯤꯡꯗꯨ ꯊꯣꯡꯉꯒ ꯊꯥꯛꯑꯒ ꯆꯥꯔꯅꯤ ꯃꯗꯨꯒꯤ ꯂꯨꯈꯥꯛ ꯆꯒꯨꯝꯁꯤꯡ ꯑꯗꯨꯅ ꯇꯨꯔꯦꯜ ꯃꯆꯥꯗ ꯍꯩꯊꯔꯅꯤ ꯃꯗꯨ ꯑꯩꯈꯣꯏꯅ ꯂꯨꯈꯥꯛꯇꯨ ꯑꯩꯈꯣꯏꯅ ꯃꯗꯨꯒꯤ ꯃꯆꯨꯝꯗꯨ ꯊꯛꯂꯤꯕꯁꯤꯗꯤ ꯃꯁꯤꯗꯒꯤ ꯃꯈꯣꯏꯅ ꯄꯣꯠ ꯆꯩ ꯃꯌꯥꯝ ꯑꯃ ꯀꯣꯏꯆꯥꯏ ꯆꯩꯈꯥꯏꯔꯝꯃꯅꯤ ꯑꯗꯨꯅ ꯚꯥꯏ ꯑꯩꯗꯤ ꯁꯨꯡꯄꯥꯝ ꯄꯥꯝꯗꯦ ꯍꯥꯏꯁꯤꯅꯤ ꯚꯥꯏꯅ ꯍꯥꯏꯕ ꯌꯥꯝ ꯆꯨꯝꯃꯤ ꯃꯈꯣꯏ ꯂꯝ ꯀꯣꯏꯕ ꯂꯥꯛꯄꯁꯤꯡꯁꯤ ꯂꯣꯏꯅ ꯍꯥꯠꯇꯣꯛꯑꯒ ꯐꯗꯧꯅꯤ ꯀꯥ ꯑꯃꯗꯅꯦ ꯄꯨꯂꯞ ꯍꯣꯏꯖꯤꯜꯂꯒ ꯃꯣꯔꯣꯛ ꯃꯩ ꯊꯥꯔꯒꯅꯦ ꯍꯥꯍꯜꯂꯒ ꯍꯥꯠꯀꯗꯕꯅꯤ ꯚꯥꯏ ꯑꯁꯨꯝꯅ ꯉꯥꯡꯗꯨꯅ ꯂꯥꯛꯂꯤ ꯁꯣꯝꯗꯁꯨ ꯃꯈꯣꯏ ꯄꯤꯛꯅꯤꯛ ꯂꯥꯛꯄ ꯃꯌꯥꯝꯗꯣ ꯅꯨꯃꯤꯠ ꯇꯥꯔꯦ ꯍꯥꯏꯗꯨꯅ ꯃꯌꯨꯝꯗ ꯍꯜꯂꯛꯄ ꯃꯇꯝꯅꯤ ꯃꯈꯣꯏꯅ ꯒꯥꯔꯤꯗꯨ ꯌꯥꯡꯅ ꯊꯧꯔꯛꯄꯗ ꯆꯤꯡꯒꯤ ꯒꯣꯂꯥꯏ ꯑꯃꯗ ꯉꯁꯥꯏꯒꯤ ꯌꯨ ꯉꯥꯎꯕ ꯅꯨꯄꯥ ꯑꯅꯤꯗꯣ ꯒꯣꯂꯥꯏ ꯑꯗꯨꯗꯒꯤ ꯁꯠ ꯐꯥꯎꯖꯤꯜꯂꯛꯏ ꯅꯨꯃꯤꯗꯥꯡ ꯋꯥꯏꯔꯝꯒ ꯑꯣꯏꯔꯛꯄꯒ ꯃꯈꯣꯏ ꯅꯨꯄꯥ ꯑꯅꯤꯗꯨꯅ ꯈꯪꯍꯥꯏ ꯍꯥꯏꯖꯤꯜꯂꯛꯄ ꯑꯗꯨꯗ ꯃꯈꯣꯏ ꯄꯤꯛꯅꯤꯛ ꯂꯥꯛꯄ ꯒꯥꯔꯤ ꯃꯃꯥꯡ ꯊꯪꯕꯗꯣ ꯃꯃꯥꯏ ꯈꯪꯂꯩ ꯂꯩꯊꯣꯛꯄꯗ ꯂꯝꯕꯤ ꯃꯄꯥꯟꯗ ꯍꯧꯕ ꯎ ꯑꯃꯗ ꯁꯥꯐꯨ ꯀꯟꯅ ꯊꯣꯝꯖꯤꯟꯈꯤ ꯑꯃꯗꯤ ꯃꯇꯨꯡꯗ ꯂꯥꯛꯂꯤꯕ ꯒꯥꯔꯤꯁꯤꯡ ꯑꯗꯨꯁꯨ ꯃꯃꯥꯏ ꯂꯩꯊꯣꯛꯅꯕꯗ ꯑꯃꯗꯤ ꯂꯝꯕꯤ ꯃꯄꯥꯟꯒꯤ ꯗ꯭ꯔꯦꯟ ꯑꯃꯗ ꯊꯧꯊꯈꯤꯗꯨꯅ ꯃꯈꯥꯗꯥꯡ ꯑꯣꯟꯈ꯭ꯔꯦ ꯑꯗꯨꯒ ꯑꯃꯅ ꯃꯃꯥꯡꯗ ꯊꯧꯈꯤꯕ ꯒꯥꯔꯤ ꯑꯗꯨꯅ ꯎꯗ ꯌꯩꯁꯤꯟꯈꯤꯕꯗꯒꯤ ꯈꯪꯈꯥꯝ ꯈꯥꯝꯕ ꯑꯗꯨꯗ ꯃꯇꯨꯡꯗ ꯅꯛꯅ ꯊꯧꯔꯛꯂꯤꯕ ꯒꯥꯔꯤ ꯑꯗꯨꯁꯨ ꯕ꯭ꯔꯦꯛ ꯀꯟꯇ꯭ꯔꯣꯜ ꯇꯧꯕ ꯉꯝꯍꯧꯗꯕꯗꯒꯤ ꯒꯥꯔꯤ ꯑꯗꯨꯗ ꯊꯣꯝꯖꯤꯟꯕꯗꯒꯤ ꯐꯤꯕꯝ ꯊꯤꯅ ꯁꯣꯛꯂꯤ ꯑꯗꯨꯕꯨ ꯒꯥꯔꯤꯗ ꯇꯣꯡꯂꯤꯕ ꯃꯈꯣꯏ ꯃꯌꯥꯝ ꯑꯗꯨꯗꯤ ꯈꯔ ꯁꯣꯛꯂꯒꯁꯨ ꯌꯥꯝꯅ ꯊꯤꯅ ꯁꯣꯛꯄ ꯃꯤꯁꯤ ꯃꯤꯅꯥꯗꯤ ꯌꯥꯎꯍꯧꯗ꯭ꯔꯤ
asumna makhoi gari manungdagi loina kumthanaraklaga cycle tharukliba nupa ani aduda yamna ngangkhi amadi makhoi mamanaba kharana khut tharanaba tongnakhi adubu makhoi kharana khamdokhi masidagi makhoi gari sing adu start tawnaba kanna honakhi adubu start hau haiba yakhidrei maramaduna mafam aduda atopa gari lakpa ngaiba tarami masidagi nupa yungawba anidusu makhoi ge cycle adu hawgatuna sakhinaba tawi maruda lilina uncle sida atopa gari amata laroidro haiduna hangi maduda nupa yungawba amana pung manga ta khradi amta laroi mari makhaida matangdi lakhini mana roibani wa adu tabada mayamna pung kaya tarabano haina magi gari de yingi adubu pung manga ge minute kunga mathoi chatlamlei maduda mayam do mathayamna sanakhi masidiki tayanna adu uncle saunaba yadeko aikhoi si mafam sida lam koiba laksabani adu gari singsi hawjikti amata yadre aduna mafam swaida ahing lekpa yaba ka bhara sanba imunga lebra leradi amta takuyuba asi haiduna yungawbu aniduda hairami tayana mafam masida lam koiba lakpani haiba duda yungawbu anido yengnei aduga hairi sida angawba machugi yum mama lebane sango yumzada adugi yumduda ngasi ahing seleo yumdugi mi singdia imphal da lonya lai khreda yumdu yonthoma bane makhoina adu yumdu lariba miduna ju yumdu sijinada bane adum laibane aduna nakhoi ngasi di laiba yani mi kanamta laitabani na makhoina kaisu nganga oida aduda layuro asi hairam laga yungawba anido satkhri masidagi makhoi picnic lakpa mayam do watanari khara amana gari sing asi hundok lamba yaroi aduna gari manung da leksi hairi aduga khara amana gari manung da nongan ba phawba leiba yaroi yum aduda woina lairusi haiduna makhoi mari genari masidagi makhoi khara amana gari manung da lehoragi aduga makhoi khara amana yum adu thiba chatlo haina duna yum adu thiba chatkhri asamna thirakpada angoba machugi yum ado thengnari yum ado yamna mandhari yum adugi akoibadu napina pungsong songli madu ubada makhoi mi singado yum si soidna chumlamlagani haiduna sangnakli yum adugi manung do mirang yamna thangli yamna su morchilli masidagi makhoi mayam do imung aduda sangnakli aduga tumna hitmana ba sem sari makhoi mayamna magi mayumda paw phanguna ba yamna kanna honabani adubu network phangkhiri ngasai ngallingaida khara makhaiti phangambani adubu haujikti sungphang phangkhidrei asumna makhoi mayam do khara amana yumda khara amana gari da leinaki matamdo haujinkhri numidangi pung 10 hele 13 tasillaklei matamaduda gari manungda leiriba makhoi mamanabasing adugi maraktagi amada magi manakongda karigumba makholama tai haiduna mamit pangthuraklaga gari manung adudagi yinglai matamdo thabalsu yamna fakhi aduna gari gi wangbada thabal mangana pungan ngali adubu gari manungda tumlamba hauji hawgalakliba nupa aduna mana khonjal ama taba aduda gari manungdagi kuyeng jinglakli matam aduda nupa aduna makhonja leiriba gari adugi maninglomda leiriba ben adugi mathakta nupi ama makhong yantharaga phamlaga karino ma tawribado uri madu ubada nupa aduna maga leminaripa mamanaba singado haudu i maruda mamanaba singaduna kaidore haiduna hanglakpada makhoi mayambu haudukliba nupa aduna yingu tu haiduna makhoi ki mamangda leiriba ben adugi mathakta kanagumbi ama makhong yantharaga phamlaga karino ma tawribado yenghalli madu ubada gari manungda yaramba nupa amana makuna tongliba gari adugi thongado hangduklaga mapanda thoklaga yengubadadi amuk leiramdrei adubu yaman nungsiba violent khongbagi makholdi taki tariba khonjal du kadomdagi no haibati makhoi kanamtana khanglamdi haujik tariba khonjal adumakni ngasai nupa amana makhoi mayamna tumlingaida takhibado maruda khonjal ado ihan hana takhiba nupa aduna hari asigi khonjal se ngasai ꯑꯩꯈꯣꯏꯅ ꯒꯥꯔꯤ ꯃꯅꯨꯡꯗ ꯂꯩꯔꯤꯉꯩꯗ ꯇꯥꯈꯤꯕꯗꯨꯅꯤ ꯒꯥꯔꯤ ꯃꯅꯨꯡꯗ ꯂꯩꯕꯗꯒꯤ ꯀꯌꯥ ꯃꯌꯦꯛ ꯁꯦꯡꯗ꯭ꯔꯕꯁꯨ ꯍꯧꯖꯤꯛꯇꯤ ꯃꯌꯦꯛ ꯁꯦꯡꯂꯦ
ꯃꯁꯤꯕꯨ ꯚꯥꯏꯑꯣꯂꯦꯟ ꯈꯣꯡꯕꯒꯤ ꯃꯈꯣꯟ ꯅꯠꯇ꯭ꯔꯣ ꯃꯗꯨꯗ ꯃꯌꯥꯝꯅ ꯃꯥꯅꯦ ꯑꯗꯨꯕꯨ ꯁ꯭ꯋꯥꯏꯗ ꯍꯧꯖꯤꯛꯇ ꯂꯩꯔꯝꯕꯗꯨꯅ ꯀꯅꯥ ꯑꯗꯨꯒ ꯑꯁꯨꯛ ꯊꯨꯅ ꯀꯗꯥꯏꯗ ꯆꯠꯈ꯭ꯔꯕ ꯑꯁꯨꯝꯅ ꯍꯥꯏꯅꯔꯤꯉꯩ ꯃꯈꯣꯏ ꯃꯃꯥꯟꯅꯕꯁꯤꯡꯅ ꯂꯩꯔꯤꯕ ꯂꯝꯕꯤ ꯑꯗꯨꯒꯤ ꯃꯃꯥꯡꯂꯣꯝ ꯊꯪꯕ ꯂꯝꯕꯤ ꯑꯗꯨꯒꯤ ꯁꯔꯨꯛ ꯑꯗꯨꯗ ꯅꯨꯄꯤ ꯃꯆꯥ ꯑꯃ ꯚꯥꯏꯑꯣꯂꯦꯟ ꯈꯣꯡꯂꯒ ꯇꯞꯅ ꯇꯞꯅ ꯆꯠꯈꯤꯕꯗꯣ ꯃꯈꯣꯏ ꯃꯃꯥꯟꯅꯕꯁꯤꯡꯅ ꯎꯔꯛꯈꯤ ꯃꯗꯨ ꯎꯕꯗ ꯃꯈꯣꯏ ꯃꯌꯥꯝꯒꯤ ꯃꯔꯛꯇꯒꯤ ꯑꯃꯅ ꯑꯥꯗ ꯆꯠꯂꯤꯁꯤ ꯌꯦꯡꯉꯣ ꯑꯁꯤꯕꯨ ꯅꯠꯇ꯭ꯔꯣ ꯍꯧꯖꯤꯛ ꯕꯦꯟ ꯃꯊꯛꯇ ꯐꯝꯂꯝꯕꯗꯨꯕꯨ ꯂꯥꯛꯑꯣ ꯃꯇꯨꯡ ꯏꯟꯅꯔꯨꯁꯦ ꯑꯁꯨꯝꯅ ꯃꯃꯥꯟꯅꯕ ꯑꯃꯅ ꯍꯥꯏꯔꯛꯄꯗ ꯃꯈꯣꯏ ꯃꯌꯥꯝꯅ ꯑꯁ ꯂꯥꯛꯑꯣ ꯁꯦ ꯒꯥꯔꯤ ꯃꯅꯨꯡꯗ ꯑꯃꯨꯛꯇ ꯌꯥꯝ ꯊꯨꯅ ꯆꯪꯁꯤ ꯁꯦ ꯂꯥꯛꯑꯣ ꯃꯤ ꯕꯨꯠꯅꯦ ꯑꯁꯤ ꯕꯨꯠ ꯈꯪꯕ꯭ꯔꯥ ꯃꯗꯨꯗ ꯅꯨꯄꯤ ꯑꯗꯨꯒꯤ ꯃꯇꯨꯡ ꯏꯟꯅꯔꯨꯁꯤ ꯍꯥꯏꯔꯤꯕ ꯅꯨꯄꯥ ꯑꯗꯨꯅ ꯅꯣꯏꯗꯤ ꯀꯃꯥꯏꯅ ꯈꯪꯉꯤꯕ ꯍꯥꯏꯗꯨꯅ ꯍꯪꯂꯛꯏ ꯃꯗꯨꯗ ꯃꯈꯣꯏ ꯃꯌꯥꯝꯅ ꯌꯦꯡꯉꯨꯇꯨ ꯑꯁꯤꯗ ꯆꯠꯂꯤꯕ ꯅꯨꯄꯤ ꯃꯆꯥ ꯑꯁꯤꯒꯤ ꯃꯃꯤ ꯇꯥꯕ꯭ꯔꯥ ꯇꯥꯔꯝꯃꯣꯏꯅꯦ ꯂꯥꯛꯑꯣ ꯒꯥꯔꯤ ꯃꯅꯨꯡꯗ ꯆꯪꯁꯦꯕ ꯑꯁꯤ ꯍꯥꯏꯔꯒ ꯃꯈꯣꯏ ꯒꯥꯔꯤ ꯃꯅꯨꯡꯗ ꯀꯥꯈꯠꯈꯤ ꯃꯗꯨꯗ ꯅꯨꯄꯤ ꯑꯗꯨꯒꯤ ꯃꯇꯨꯡ ꯏꯟꯅꯔꯨꯁꯤ ꯍꯥꯏꯔꯛꯄ ꯅꯨꯄꯥ ꯑꯗꯨꯅ ꯃꯤꯔ ꯂꯥꯏꯔ ꯈꯪꯂꯒꯦ ꯍꯥꯏꯗꯨꯅ ꯍꯣ ꯁꯤꯁꯇꯔ ꯍꯥꯏꯗꯨꯅ ꯀꯧꯈꯤ ꯃꯍꯥꯛꯅ ꯑꯗꯨꯝꯅ ꯀꯧꯔꯨꯕ ꯑꯗꯨꯗ ꯆꯠꯂꯝꯕ ꯅꯨꯄꯤ ꯑꯗꯣ ꯆꯞ ꯂꯦꯞꯈ꯭ꯔꯤ ꯑꯗꯨꯕꯨ ꯃꯃꯥꯏꯗꯤ ꯂꯩꯊꯣꯔꯛꯇꯤ ꯃꯗꯨ ꯎꯕꯗ ꯃꯈꯣꯏ ꯃꯃꯥꯟꯅꯕꯁꯤꯡꯗꯣ ꯀꯤꯅꯗꯨꯅ ꯒꯥꯔꯤ ꯃꯅꯨꯡꯗ ꯄꯔꯞ ꯀꯥꯈꯠꯂꯤ ꯑꯗꯨꯒ ꯒꯥꯔꯤ ꯃꯅꯤꯡꯗꯒꯤ ꯌꯦꯡꯉꯛꯏ ꯃꯇꯝ ꯑꯗꯨꯗ ꯅꯨꯄꯤ ꯑꯗꯣ ꯑꯃꯨꯛ ꯆꯠꯈ꯭ꯔꯤ ꯑꯗꯨꯒ ꯃꯃꯤ ꯁꯥꯃꯤ ꯇꯧꯔꯝꯂꯒ ꯃꯥꯡꯈ꯭ꯔꯤ ꯑꯁꯨꯝꯅ ꯅꯨꯄꯤ ꯑꯗꯨꯅ ꯍꯦꯛ ꯃꯥꯡꯈꯤꯕꯒ ꯃꯈꯣꯏ ꯃꯃꯥꯟꯅꯕꯁꯤꯡ ꯑꯗꯣ ꯍꯥꯏꯅꯩ ꯀꯔꯤꯅꯣ ꯍꯧꯖꯤꯛꯀꯤꯗꯨꯕꯣ ꯕꯨꯠ ꯍꯥꯏꯗꯣ ꯍꯧꯖꯤꯛꯀꯤꯗ꯭ꯔꯣ ꯑꯁꯨꯝꯅ ꯍꯥꯏꯅꯔꯤꯉꯩ ꯃꯈꯣꯏꯅ ꯇꯣꯡꯂꯤꯕ ꯒꯥꯔꯤ ꯑꯗꯨꯒꯤ ꯃꯊꯛꯇ ꯀꯅꯥꯒꯨꯝꯕ ꯑꯃ ꯆꯠꯄꯗꯧꯅ ꯇꯧꯔꯛꯏ ꯑꯗꯨꯒ ꯒꯥꯔꯤ ꯑꯗꯨꯒꯤ ꯃꯃꯥꯡꯒꯤ ꯒ꯭ꯂꯥꯁ ꯑꯗꯨꯗ ꯐꯤ ꯑꯃꯨꯕ ꯑꯃ ꯌꯥꯟꯊꯔꯛꯏ ꯃꯗꯨ ꯎꯕꯗ ꯃꯈꯣꯏ ꯒꯥꯔꯤ ꯃꯅꯨꯡꯗ ꯇꯣꯡꯂꯤꯕꯁꯤꯡ ꯑꯗꯣ ꯑꯃꯨꯛ ꯇꯣꯏꯕ ꯀꯤꯕꯅ ꯂꯣꯏꯅꯔꯤ ꯑꯁꯨꯝꯅ ꯀꯤꯅ ꯂꯩꯔꯤꯉꯩ ꯒꯥꯔꯤ ꯃꯊꯛ ꯑꯗꯨꯗꯒꯤ ꯃꯈꯣꯏꯅ ꯂꯥꯞꯅ ꯇꯥꯈꯤꯕ ꯚꯥꯏꯑꯣꯂꯦꯟ ꯈꯣꯡꯕꯒꯤ ꯃꯈꯣꯜ ꯑꯗꯣ ꯅꯛꯅ ꯇꯥꯔꯛꯂꯤ ꯃꯗꯨ ꯇꯥꯕꯗ ꯃꯈꯣꯏ ꯒꯥꯔꯤ ꯃꯅꯨꯡꯗ ꯇꯣꯡꯂꯤꯕꯁꯤꯡ ꯑꯗꯣ ꯀꯤꯕꯅ ꯇꯧꯐꯝ ꯈꯪꯗ꯭ꯔꯤ ꯑꯁꯨꯝꯅ ꯂꯩꯅꯔꯤꯉꯩ ꯒꯥꯔꯤ ꯃꯊꯛ ꯑꯗꯨꯗ ꯗꯨꯡ ꯆꯦꯟꯕꯒꯤ ꯃꯈꯣꯜꯁꯨ ꯇꯥꯔꯛꯏ ꯑꯗꯨꯒ ꯒꯥꯔꯤ ꯑꯗꯣ ꯐ꯭ꯔꯦ ꯍꯥꯏꯗꯨꯅ ꯅꯣꯝꯂꯛꯏ ꯇꯧꯔꯤꯕ ꯁꯞꯇ꯭ꯔ ꯑꯗꯨꯗ ꯃꯈꯣꯏ ꯃꯌꯥꯝꯗꯣ ꯀꯤꯗꯨꯅ ꯒꯥꯔꯤ ꯑꯗꯨꯗꯒꯤ ꯐꯟ ꯆꯣꯡꯊꯅꯔꯛꯂꯒ ꯀꯟꯅ ꯆꯦꯟꯅꯔꯛꯂꯤ ꯑꯁꯨꯝꯅ ꯃꯈꯣꯏꯅ ꯆꯦꯟꯅ ꯇꯨꯡ ꯑꯣꯟꯊꯣꯛꯇꯨꯅ ꯌꯦꯡꯉꯨꯕꯗ ꯚꯥꯏꯑꯣꯂꯦꯟ ꯈꯣꯡꯕꯤ ꯅꯨꯄꯤ ꯑꯃꯅ ꯃꯈꯣꯏꯒꯤ ꯃꯇꯨꯡꯗ ꯌꯥꯝꯅ ꯅꯛꯅ ꯄꯥꯏꯗꯨꯅ ꯇꯥꯟꯅꯔꯛꯄꯗꯣ ꯎꯔꯤ ꯃꯗꯨ ꯎꯕꯗ ꯃꯈꯣꯏ ꯃꯌꯥꯝ ꯑꯃꯨꯛꯀ ꯍꯦꯟꯅ ꯀꯤꯗꯨꯅ ꯂꯥꯎ ꯈꯣꯡꯗꯨꯅ ꯆꯦꯟꯅꯔꯛꯏ ꯑꯗꯨꯒ ꯉꯁꯥꯏ ꯅꯨꯄꯥ ꯑꯅꯤꯅ ꯍꯥꯏꯔꯝꯕ ꯃꯈꯣꯏ ꯃꯃꯥꯟꯅꯕꯁꯤꯡꯅ ꯂꯩꯈꯤꯕ ꯌꯨꯝ ꯑꯗꯣ ꯀꯣꯏꯊꯤ ꯊꯤꯔꯛꯏ ꯑꯁꯨꯝꯅ ꯊꯤꯔꯛꯄꯗ ꯎꯆꯤꯟ ꯅꯥꯆꯤꯟ ꯊꯦꯡꯅꯔꯤ ꯃꯗꯨꯗ ꯃꯈꯣꯏꯁꯤꯡ ꯑꯗꯨꯅ ꯑꯁꯤꯗ ꯌꯨꯝ ꯑꯃ ꯂꯩꯔꯤꯕꯁꯦ ꯁꯣꯏꯗꯅ ꯑꯣꯏꯔꯝꯂꯒꯅꯤ ꯍꯥꯏꯗꯨꯅ ꯃꯈꯣꯏ ꯃꯌꯥꯝꯒꯤ ꯃꯃꯤꯡ ꯀꯧꯗꯨꯅ ꯆꯦꯟꯁꯤꯜꯂꯛꯏ ꯑꯁꯨꯝꯅ ꯃꯈꯣꯏꯅ ꯇꯍꯥ ꯂꯥꯎꯗꯨꯅ ꯆꯦꯟꯁꯤꯜꯂꯛꯄ ꯑꯗꯨꯗ ꯌꯨꯝ ꯑꯗꯨꯗ ꯂꯩꯔꯝꯕ ꯃꯈꯣꯏ ꯃꯃꯥꯟꯅꯕꯤꯁꯤꯡ ꯑꯗꯣ ꯇꯥꯔꯗꯨꯅ ꯅꯨꯄꯤꯁꯨ ꯅꯨꯄꯥꯁꯨ ꯃꯄꯥꯟꯗ ꯆꯦꯟꯊꯣꯛꯅꯔꯛꯏ ꯑꯗꯨꯒ ꯀꯩꯗꯧꯔꯒꯦ ꯍꯥꯏꯗꯨꯅ ꯍꯪꯂꯛꯏ ꯃꯗꯨꯗ ꯒꯥꯔꯤ ꯃꯅꯨꯡꯗ ꯑꯍꯤꯡ ꯂꯦꯛꯂꯨꯕ ꯅꯨꯄꯥꯁꯤꯡ ꯑꯗꯨꯅ ꯃꯈꯣꯏꯅ ꯎꯈꯤꯕ ꯑꯃꯗꯤ ꯃꯈꯣꯏꯅ ꯊꯦꯡꯅꯈꯤꯕ ꯄꯨꯝꯅꯃꯛ ꯇꯝꯂꯤ ꯃꯗꯨ ꯇꯥꯕꯗ ꯃꯈꯣꯏ ꯈꯔ ꯑꯃꯅ ꯅꯈꯣꯏꯒꯤ ꯋꯥꯈꯜꯅ ꯑꯣꯏꯔꯝꯒꯅꯤ ꯍꯧꯖꯤꯛꯄꯨ ꯀꯗꯥꯏꯗꯒꯤ ꯕꯨꯠꯅꯣ ꯑꯟꯙꯕꯤꯁ꯭ꯋꯥꯁꯅꯤ ꯍꯥꯏꯗꯨꯅ ꯀꯔꯦꯝꯅꯔꯛꯏ ꯑꯗꯨꯕꯨ ꯃꯈꯣꯏ ꯈꯔ ꯑꯃꯗꯤ ꯊꯥꯖꯔꯝꯃꯤ ꯑꯁꯨꯝꯅ ꯂꯩꯔꯤꯉꯩ ꯃꯈꯣꯏ ꯃꯌꯥꯝꯒꯤ ꯃꯅꯥꯀꯣꯡꯗ ꯚꯥꯏꯑꯣꯂꯦꯟ ꯈꯣꯡꯕꯒꯤ ꯃꯈꯣꯜ ꯇꯥꯔꯛꯂꯤ ꯃꯗꯨꯗ ꯒꯥꯔꯤ ꯃꯅꯨꯡꯗ ꯂꯩꯔꯨꯕꯁꯤꯡ ꯑꯗꯨꯅ ꯑꯁꯤꯒꯤ ꯃꯈꯣꯜꯁꯦ ꯕꯨꯠꯅ ꯈꯣꯡꯕꯅꯦ ꯍꯥꯏꯗꯨꯅ ꯀꯟꯅ ꯂꯥꯎꯔꯝꯂꯒ ꯏꯃꯨꯡꯗ ꯆꯦꯟꯁꯤꯟꯈ꯭ꯔꯤ ꯃꯗꯨꯗ ꯃꯌꯥꯝꯁꯨ ꯀꯤꯗꯨꯅ ꯏꯃꯨꯡꯗ ꯆꯦꯟꯁꯤꯟꯅꯔꯛꯏ ꯑꯗꯨꯒ ꯌꯨꯝ ꯑꯗꯨꯒꯤ ꯊꯣꯡ ꯑꯗꯣ ꯒꯝ ꯂꯥꯎꯅ ꯊꯤꯡꯖꯤꯜꯂꯤ ꯑꯗꯨꯒ ꯃꯌꯥꯝꯗꯣ ꯇꯨꯃꯤꯟ ꯂꯩ ꯅꯨꯄꯤꯁꯤꯡꯗꯤ ꯂꯣꯏꯔꯦ ꯃꯤꯍꯨꯟ ꯆꯤꯡꯈꯠꯈꯤꯗꯨꯅ ꯁꯨꯠ ꯀꯞꯄ ꯍꯧꯅꯔꯤ ꯂꯤꯂꯤꯅ ꯀꯞꯂꯒ ꯉꯁꯥꯏꯅ ꯌꯣꯟ ꯃꯌꯥꯏꯅ ꯊꯦꯡꯅ ꯂꯩꯒꯨꯝꯁꯤ ꯆꯠꯂꯁꯤ ꯍꯥꯏꯗ꯭ꯔꯣ ꯍꯥꯏꯅ ꯃꯌꯥꯝꯗ ꯍꯥꯏꯔꯛꯏ ꯃꯗꯨꯗ ꯇꯌꯥꯟꯅ ꯑꯗꯣ ꯑꯩꯈꯣꯏꯁꯨ ꯑꯦꯛꯁꯤꯗꯦꯟꯗ ꯊꯣꯛꯂꯝꯗ꯭ꯔꯕꯗꯤ ꯉꯁꯥꯏꯅ ꯌꯨꯝ ꯌꯧꯔꯅꯤꯅ ꯑꯁꯨꯝꯅ ꯃꯔꯩ ꯌꯦꯠꯅꯔꯤꯉꯩꯗ ꯌꯣꯏ ꯃꯌꯥꯏꯅ ꯑꯁ ꯌꯥꯔꯁꯦ ꯍꯧꯖꯤꯛ ꯃꯗꯨꯒꯤ ꯃꯇꯝ ꯅꯠꯇꯦ ꯑꯩꯈꯣꯏ ꯇꯨꯃꯤꯟ ꯂꯩꯁꯤ ꯍꯧꯖꯤꯛ ꯄꯨꯡ 12 ꯍꯦꯜꯂꯤ 12 ꯇꯥꯔꯛꯂꯕꯅꯤ ꯅꯣꯡ ꯉꯥꯟꯕ ꯐꯥꯎꯕꯗꯤ ꯑꯩꯈꯣই ꯈꯥꯡꯕ ꯇꯥꯕꯅꯤ ꯑꯁꯨꯝꯅ ꯍꯥꯏꯅꯔꯤꯉꯩ ꯌꯨꯝ ꯑꯗꯨꯒꯤ ꯖꯤꯡꯒ ꯃꯊꯛꯇ ꯀꯅꯥꯒꯨꯝꯕ ꯑꯃꯅ ꯄ꯭ꯔꯦꯛ ꯆꯠꯄꯒꯤ ꯃꯈꯣꯜ ꯇꯥꯔꯛꯏ ꯑꯗꯨꯒ ꯚꯥꯏꯑꯣꯂꯦꯟꯁꯨ ꯈꯣꯡꯂꯛꯏ ꯃꯗꯨ ꯇꯥꯕꯗ ꯃꯈꯣꯏ ꯇꯨꯃꯤꯟ ꯂꯩꯅꯩ ꯀꯔꯤꯕꯨ ꯇꯧꯔꯛꯀꯗꯧꯔꯤꯕ ꯈꯟꯕꯗ ꯊꯃꯣꯏꯁꯤꯡ ꯑꯗꯣ ꯃꯤꯍꯨꯟ ꯁꯨꯅꯗ꯭ꯔꯤ ꯑꯁꯨꯝꯅ ꯄ꯭ꯔꯦꯛ ꯆꯠꯂꯝꯕꯗꯒꯤ ꯏꯈꯪ ꯈꯪꯍꯧꯗꯅ ꯃꯃꯥꯡ ꯊꯣꯡ ꯑꯗꯨꯗ ꯀꯣꯛ ꯊꯤꯜꯂꯛꯏ ꯈꯣꯟꯖꯦꯜ ꯑꯗꯨ ꯇꯥꯕꯗ ꯃꯈꯣꯏ ꯀꯤꯗꯨꯅ ꯀꯟꯅ ꯂꯥꯎꯅꯩ ꯃꯗꯨꯗ ꯌꯣꯏ ꯃꯌꯥꯏꯅ ꯀꯅꯥꯅꯣ ꯍꯥꯏꯗꯨꯅ ꯍꯪꯉꯤ
ꯑꯗꯨꯕꯨ ꯀꯅꯥꯃꯇꯗꯤ ꯈꯨꯝꯂꯛꯇꯦ ꯃꯁꯤꯗꯒꯤ ꯗꯨꯡ ꯑꯃꯨꯛ ꯆꯦꯟꯈ꯭ꯔꯦ ꯑꯁꯨꯝꯅ ꯍꯦꯛ ꯆꯦꯟꯈꯤꯕꯒ ꯃꯈꯣꯏ ꯃꯌꯥꯝꯒꯤ ꯃꯃꯥꯡꯗ ꯂꯩꯔꯤꯕ ꯕꯦꯒ ꯑꯆꯧꯕ ꯑꯗꯣ ꯃꯁꯥ ꯃꯇꯣꯝꯇ ꯒꯦꯔꯦꯛ ꯆꯤꯡꯕ ꯍꯧꯔꯛꯏ ꯃꯗꯨ ꯎꯕꯗ ꯃꯈꯣꯏ ꯀꯟꯅ ꯂꯥꯎꯔꯒ ꯇꯥꯁꯤꯟꯅꯗꯨꯅ ꯂꯩ ꯇꯥꯟꯖꯥ ꯑꯗꯨꯗ ꯌꯨꯝ ꯑꯗꯨꯒꯤ ꯐꯛꯂꯥꯡ ꯑꯅꯤ ꯇꯥꯏꯅꯕꯒꯤ ꯀꯥꯆꯤꯟ ꯑꯃꯗ ꯅꯨꯄꯤ ꯑꯃ ꯈꯪꯂꯦꯞ ꯂꯦꯞꯄꯛꯏ ꯑꯗꯨꯒ ꯃꯥꯒꯤ ꯚꯥꯏꯑꯣꯂꯤꯟ ꯑꯗꯣ ꯈꯣꯡꯕ ꯍꯧꯔꯛꯏ ꯑꯗꯨꯝꯅ ꯇꯧꯔꯛꯄ ꯑꯗꯨꯗ ꯃꯈꯣꯏ ꯃꯌꯥꯝꯗꯣ ꯀꯟꯅ ꯂꯥꯎꯔꯒ ꯃꯃꯥꯡ ꯊꯣꯡ ꯑꯗꯣ ꯄꯔꯞ ꯍꯥꯡꯂꯒ ꯃꯈꯣꯏ ꯌꯨꯝ ꯑꯗꯨꯗꯒꯤ ꯀꯟꯅ ꯆꯦꯟꯊꯣꯛꯅꯔꯛꯏ ꯑꯗꯨꯒ ꯃꯅꯥꯛ ꯅꯛꯄꯗ ꯂꯩꯕ ꯌꯨꯝ ꯑꯃꯗ ꯆꯦꯟꯁꯤꯜꯂꯛꯏ ꯑꯗꯨꯒ ꯃꯈꯣꯏꯕꯨ ꯃꯇꯦꯡ ꯄꯥꯡꯕꯤꯌꯨ ꯊꯣꯡ ꯍꯥꯡꯕꯤꯌꯨ ꯍꯥꯏꯗꯨꯅ ꯀꯟꯅ ꯂꯥꯎꯈꯤ ꯃꯗꯨꯗ ꯑꯍꯟ ꯑꯣꯏꯔꯕ ꯅꯨꯄꯥ ꯑꯃ ꯊꯣꯔꯛꯂꯒ ꯀꯅꯥ ꯀꯩꯗꯧꯕ ꯌꯥꯎꯔꯦ ꯍꯥꯏꯗꯨꯅ ꯍꯪꯂꯛꯏ ꯃꯗꯨꯗ ꯃꯈꯣꯏ ꯃꯌꯥꯝꯅ ꯃꯈꯣꯏꯗ ꯊꯣꯛꯂꯤꯕ ꯑꯃꯗꯤ ꯃꯈꯣꯏꯅ ꯎꯈꯤꯕꯁꯤꯡ ꯑꯗꯣ ꯂꯣꯏꯅ ꯇꯝꯈꯤ ꯃꯗꯨꯗ ꯑꯍꯟ ꯑꯗꯨꯅ ꯅꯈꯣꯏꯗꯤ ꯌꯨꯝ ꯑꯗꯨꯗ ꯀꯩꯗꯧꯕ ꯀꯅꯥꯅ ꯍꯥꯏꯗꯨꯅ ꯆꯪꯂꯨꯔꯤꯕ ꯍꯥꯏꯅ ꯍꯪꯂꯛꯏ ꯃꯗꯨꯗ ꯃꯈꯣꯏ ꯃꯌꯥꯝꯅ ꯅꯨꯄꯥ ꯑꯅꯤꯈꯛꯅ ꯍꯥꯏꯕꯗꯒꯤ ꯆꯪꯉꯨꯕꯅꯤ ꯍꯥꯏꯗꯨꯅ ꯃꯈꯣꯏꯅ ꯃꯐꯝ ꯑꯗꯨꯗ ꯂꯥꯛꯈꯤꯕ ꯑꯃꯗꯤ ꯃꯈꯣꯏꯒꯤ ꯒꯥꯔꯤ ꯑꯦꯛꯁꯤꯗꯦꯟ ꯊꯣꯛꯄ ꯄꯨꯝꯅꯃꯛ ꯃꯔꯤꯛ ꯆꯨꯝꯅ ꯂꯤꯈꯤ ꯃꯗꯨ ꯄꯨꯝꯅꯃꯛ ꯇꯥꯔꯕ ꯃꯇꯨꯡ ꯑꯍꯟ ꯑꯗꯨꯅ ꯍꯥꯏꯔꯛꯏ ꯏꯆꯥꯁꯥ ꯅꯈꯣꯏꯅ ꯆꯪꯉꯨꯔꯤꯕ ꯃꯐꯝ ꯑꯗꯨꯗꯤ ꯇꯝꯅꯕꯗ ꯃꯤꯅ ꯍꯥꯏꯅꯔꯤꯕ ꯀꯅꯥꯃꯠꯇꯅ ꯆꯪꯕ ꯉꯝꯗꯕ ꯃꯐꯝꯅꯤꯅꯦ ꯌꯨꯝ ꯑꯗꯨꯗ ꯃꯈꯣꯏ ꯃꯇꯩ ꯃꯅꯥꯎ ꯑꯅꯤꯈꯛ ꯂꯩꯔꯝꯃꯤ ꯃꯈꯣꯏꯒꯤ ꯃꯆꯥꯅꯨꯄꯤ ꯑꯃꯁꯨ ꯂꯩꯔꯝꯃꯤ ꯃꯆꯥꯅꯨꯄꯤꯗꯨ ꯖꯟꯇ꯭ꯔ ꯈꯣꯡꯕ ꯌꯥꯝꯅ ꯄꯥꯝꯖꯕꯅꯤ ꯌꯥꯝꯅꯁꯨ ꯍꯩꯕꯅꯤ ꯑꯗꯨꯕꯨ ꯑꯆꯧꯕ ꯀꯝꯄꯤꯇꯤꯁꯟ ꯑꯃꯗ ꯁꯔꯨꯛ ꯌꯥꯔꯝꯗꯥꯏꯗ ꯃꯥꯒ ꯂꯝꯕꯥ ꯇꯧꯒꯗꯧꯔꯤꯕ ꯅꯨꯄꯤ ꯑꯗꯨꯗꯤ ꯀꯌꯥ ꯍꯩꯇꯕ ꯑꯣꯏꯔꯝꯃꯤ ꯑꯗꯨꯅ ꯁꯦꯟ ꯃꯌꯥꯝ ꯑꯃ ꯄꯤꯒꯦ ꯍꯟꯗꯛꯀꯤ ꯑꯁꯤꯗꯤ ꯃꯥꯒꯤ ꯖꯟꯇ꯭ꯔ ꯈꯣꯡꯕꯗꯨ ꯌꯥꯎꯔꯅꯨ ꯍꯥꯏꯗꯅ ꯍꯧꯖꯤꯛ ꯂꯩꯈꯤꯗ꯭ꯔꯕ ꯅꯨꯄꯤ ꯑꯗꯨꯗ ꯍꯥꯏꯈꯤ ꯑꯗꯨꯕꯨ ꯁꯨꯛꯌꯥ ꯌꯥꯈꯤꯗꯦ ꯃꯔꯝꯗꯤ ꯃꯥꯁꯨ ꯑꯆꯧꯕ ꯃꯥꯏ ꯄꯥꯛꯄ ꯑꯗꯨ ꯄꯥꯝꯈꯤꯕꯅꯤ ꯑꯗꯨꯕꯨ ꯃꯈꯣꯏ ꯃꯤꯑꯣꯏ ꯈꯔꯅ ꯃꯥꯟꯅꯔꯒ ꯅꯨꯄꯤ ꯑꯗꯨꯕꯨ ꯐꯥꯔꯒ ꯌꯥꯝꯅ ꯊꯤꯅ ꯐꯨꯈꯤ ꯑꯁꯨꯝꯅ ꯐꯨꯕꯗ ꯅꯨꯄꯤ ꯑꯗꯨ ꯋꯥꯟꯊꯈꯤ ꯑꯗꯨꯕꯨ ꯃꯍꯥꯛꯅ ꯋꯥꯟꯊꯔꯤꯕꯗꯨ ꯃꯥꯕꯨ ꯐꯨꯕ ꯌꯥꯎꯔꯤꯕ ꯃꯤꯑꯣꯏꯁꯤꯡ ꯑꯗꯨꯅꯗꯤ ꯁꯤꯔꯕꯣꯏ ꯅꯤꯡꯗꯨꯅ ꯂꯝꯕꯤ ꯃꯄꯥꯟꯒꯤ ꯀꯦꯅꯦꯜ ꯑꯃꯒꯤ ꯃꯅꯥꯛꯇ ꯍꯧꯕ ꯎ ꯑꯃꯒꯤ ꯃꯈꯣꯡꯗ ꯐꯨꯝꯖꯤꯟꯈꯤꯕꯅꯤ ꯑꯗꯨꯕꯨ ꯅꯨꯄꯤ ꯑꯗꯨꯗꯤ ꯃꯥꯒꯤ ꯃꯈꯨꯠ ꯑꯗꯨ ꯐꯨꯝꯕ ꯍꯧꯔꯛꯄꯗ ꯂꯦꯡꯉꯤ ꯍꯥꯏ ꯑꯗꯨꯕꯨ ꯅꯝꯗꯨꯅ ꯑꯗꯨꯃꯛ ꯍꯤꯡꯅ ꯐꯨꯝꯈ꯭ꯔꯗꯅ ꯊꯧꯗꯣꯛ ꯑꯗꯨꯗꯒꯤ ꯌꯨꯝ ꯑꯗꯨꯗ ꯇꯝꯅꯕ ꯑꯃꯗꯤ ꯃꯥꯕꯨ ꯐꯨꯝꯈꯤꯕ ꯃꯐꯝ ꯑꯗꯨ ꯇꯝꯅꯕꯅ ꯑꯃꯨꯛ ꯇꯣꯏꯕ ꯃꯤ ꯆꯠꯄ ꯉꯝꯅꯈꯤꯗꯦ ꯑꯗꯨꯕꯨ ꯃꯍꯥꯛ ꯃꯤꯗꯤ ꯁꯣꯛꯇꯕꯅꯤ ꯑꯗꯨ ꯀꯤꯍꯟ ꯈꯪꯍꯟꯕꯒꯤ ꯋꯥꯅꯤ ꯑꯗꯨꯒ ꯃꯥꯒ ꯂꯝꯕꯥ ꯇꯧꯒꯗꯧꯔꯤꯕ ꯀꯝꯄꯤꯇꯤꯁꯟ ꯆꯥꯎꯒꯗꯧꯔꯤꯕ ꯅꯨꯄꯤ ꯑꯗꯨꯁꯨ ꯑꯅꯥ ꯂꯥꯏꯑꯣꯡ ꯈꯪꯗꯅ ꯉꯥꯎꯅꯥ ꯅꯥꯈꯤꯕꯅꯤ ꯑꯗꯨꯕꯨꯅꯦ ꯍꯩ ꯃꯥꯕꯨ ꯍꯥꯠꯈꯤꯕ ꯃꯤꯁꯤꯡ ꯑꯗꯨꯁꯨ ꯃꯍꯥꯛꯅ ꯁꯤꯕ ꯃꯇꯝ ꯈꯔꯒꯤ ꯃꯇꯨꯡꯗ ꯑꯁꯤꯕ ꯍꯛꯆꯥꯡ ꯑꯣꯏꯅ ꯃꯈꯣꯏꯅ ꯅꯨꯄꯤ ꯑꯗꯨ ꯐꯨꯝꯈꯤꯕ ꯃꯐꯝ ꯃꯗꯨꯒꯤ ꯎ ꯑꯗꯨꯗ ꯌꯥꯜꯂꯒ ꯁꯤꯔꯒ ꯂꯩꯔꯝꯈꯤꯕꯅꯤ ꯃꯗꯨꯗ ꯃꯌꯥꯝꯗꯣ ꯑꯃꯨꯛꯀ ꯍꯦꯟꯅ ꯀꯤꯅꯈꯤ ꯃꯗꯨꯒꯤ ꯃꯇꯨꯡ ꯃꯐꯝ ꯑꯗꯨꯋꯥꯏꯗ ꯄꯨꯝꯅꯝ ꯅꯝꯂꯛꯄꯗꯒꯤ ꯍꯣꯒꯥꯏꯗꯨꯅ ꯌꯦꯡꯉꯨꯕꯗ ꯅꯨꯄꯤ ꯑꯗꯨ ꯂꯩꯔꯝꯈꯤꯕꯅꯤ ꯑꯁꯨꯝꯅ ꯃꯥꯒꯤ ꯊꯋꯥꯏ ꯑꯗꯨ ꯃꯊꯧ ꯃꯉꯝ ꯄꯥꯡꯊꯣꯛꯈꯤ ꯑꯗꯨꯕꯨ ꯊꯋꯥꯏ ꯑꯗꯨ ꯌꯥꯝꯅ ꯋꯥꯔꯧꯈ꯭ꯔꯕ ꯃꯥꯜꯂꯦ ꯍꯧꯖꯤꯛꯁꯨ ꯑꯗꯨꯝ ꯇꯝꯅꯔꯤꯕ ꯑꯁꯤꯅꯤ ꯐꯔꯦ ꯉꯁꯤ ꯌꯥꯍꯤꯡꯁꯤꯃꯗꯤ ꯑꯩꯒꯤꯗ ꯂꯩꯔꯁꯤ ꯑꯗꯨꯒ ꯍꯌꯦꯡ ꯅꯣꯡꯉꯥꯜꯂꯒ ꯅꯣꯏꯁꯨ ꯍꯜꯂꯣꯀꯣ ꯑꯁꯨꯝꯅ ꯍꯥꯏꯅꯗꯨꯅ ꯑꯍꯟ ꯑꯗꯨꯒꯤ ꯌꯨꯝꯗ ꯑꯍꯤꯡ ꯑꯗꯨꯃ ꯂꯩꯈꯤ ꯃꯊꯪꯒꯤ ꯅꯣꯡ ꯉꯥꯜꯂꯒꯗꯤ ꯃꯐꯝ ꯑꯗꯨꯗ ꯅꯦꯠꯋꯥꯛ ꯐꯪꯈꯤ ꯃꯁꯤꯗꯒꯤ ꯃꯈꯣꯏ ꯌꯨꯝꯗꯒꯤ ꯒꯥꯔꯤ ꯀꯧꯗꯨꯅ ꯃꯈꯣꯏꯒꯤ ꯒꯥꯔꯤꯁꯤꯡ ꯑꯗꯣ ꯂꯧꯈꯠꯈꯤ ꯑꯗꯨꯒ ꯃꯈꯣꯏ ꯃꯃꯥꯟꯅꯕꯤ 10ꯗꯣ ꯃꯌꯨꯝꯗ ꯌꯧꯅꯈꯤ ꯃꯊꯪꯒꯤ ꯅꯣꯡ ꯉꯥꯜꯂꯤ ꯃꯈꯣꯏ ꯄꯨꯟꯅ ꯀꯣꯂꯦꯖꯇ ꯑꯃꯨꯛ ꯄꯨꯜꯂꯤ ꯑꯗꯨꯕꯨ ꯌꯨꯝꯃꯌꯥꯏꯅ ꯃꯌꯥꯝꯗ ꯉꯔꯥꯡꯒꯤ ꯃꯐꯝꯗꯨꯗ ꯑꯃꯨꯛꯀꯁꯨ ꯆꯠꯂꯨꯁꯤꯔꯣ ꯅꯨꯡꯉꯥꯏꯇ꯭ꯔꯣ ꯑꯃꯨꯛꯇ ꯄꯨꯟꯁꯤꯗ ꯊꯦꯡꯅꯗ꯭ꯔꯤꯕ ꯀꯌꯥꯁꯨ ꯊꯦꯡꯅꯔꯦ ꯑꯩꯗꯤ ꯑꯗꯨꯃꯥꯏꯅ ꯇꯧꯅꯤ ꯍꯥꯏꯕꯁꯦ ꯍꯥꯟꯅ ꯆꯤꯡꯅꯈ꯭ꯔꯕꯅꯤ ꯃꯗꯨꯗ ꯂꯤꯂꯤꯅ ꯌꯥꯔꯦ ꯏꯕꯨꯡꯉꯣ ꯅꯪ ꯍꯦꯛ ꯆꯠꯂꯣ ꯑꯗꯨ ꯅꯪꯗꯤ ꯀꯃꯥꯏꯅ ꯈꯪꯉꯤꯕ ꯍꯥꯏꯗꯨꯅ ꯍꯪꯂꯛꯏ ꯃꯗꯨꯗ ꯌꯨꯝꯃꯌꯥꯏꯅ ꯑꯩꯅ ꯌꯦꯡꯕ ꯕ꯭ꯂꯣꯛꯇꯨꯗꯅꯦ ꯅꯨꯄꯥꯗꯨꯅ ꯁ꯭ꯋꯥꯏ ꯃꯐꯝꯁꯦ ꯈꯔ ꯇꯧꯕ ꯃꯥꯜꯂꯤ ꯂꯥꯏꯑꯣꯛꯇꯤ ꯂꯣꯛꯄ ꯈꯔ ꯌꯥꯎꯈ꯭ꯔꯦꯗꯅ ꯃꯥꯅ ꯍꯥꯏꯔꯛꯄ ꯑꯗꯨ ꯑꯩꯗꯤ ꯐꯥꯒꯤ ꯃꯥꯟꯕꯅꯦ ꯑꯁꯦꯡꯕꯒꯤ ꯑꯣꯏꯅ ꯑꯩꯈꯣꯏꯗꯁꯨ ꯇꯧꯔꯦꯗꯅ ꯃꯗꯨꯗ ꯃꯌꯥꯝꯅ ꯅꯪꯁꯨ ꯑꯗꯨ ꯍꯥꯟꯅ ꯍꯥꯏꯗꯣꯛꯄ ꯌꯥꯗ꯭ꯔꯣ ꯌꯥꯏꯍꯦ ꯏꯕꯨꯡꯉꯣ ꯍꯥꯏꯗꯨꯅ ꯃꯌꯥꯝ ꯑꯗꯣ ꯐꯥꯒꯤ ꯇꯥꯊꯣꯛꯇꯨꯅ ꯅꯣꯛꯈꯤ ꯑꯁꯨꯝꯅ ꯃꯌꯥꯝ ꯑꯗꯣ ꯋꯥ ꯅꯣꯛꯂꯕ ꯃꯇꯨꯡ ꯃꯌꯥꯝꯗꯣ ꯃꯍꯧꯁꯥꯒꯤ ꯄꯨꯟꯁꯤꯗ ꯍꯟꯖꯤꯟꯗꯨꯅ ꯍꯔꯥꯎ ꯅꯨꯡꯉꯥꯏꯅ ꯄꯨꯟꯈꯤ ꯋꯥꯔꯤ ꯑꯁꯤ ꯃꯇꯥꯡ ꯑꯁꯤꯗ ꯂꯣꯏꯖꯔꯤ ꯋꯥꯔꯤ ꯑꯁꯤꯗ ꯁꯣꯏꯈꯤꯕ ꯂꯥꯟꯈꯤꯕ ꯋꯥꯍꯩ ꯋꯥꯇꯥ ꯌꯥꯎꯔꯕꯁꯨ ꯇꯥꯕꯤꯔꯤꯕꯁꯤꯡꯅ ꯄꯨꯛꯆꯦꯜ ꯆꯥꯎꯅ ꯉꯥꯛꯄꯤꯒꯅꯤ ꯃꯌꯥꯝꯕꯨ ꯑꯔꯣꯏꯕꯗ ꯏꯀꯣꯛꯅꯣꯟꯅ ꯈꯨꯔꯨꯝꯖꯔꯤ